ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛꯅꯣꯅ ꯇꯔꯥꯝ ꯅꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏ ꯇꯝꯃꯒꯤ ꯆꯅꯤꯒ 42 ꯁꯨꯕ ꯁꯔꯨꯛ ꯑꯗꯨ ꯄꯨꯗꯨꯅ ꯂꯥꯛꯆꯔꯤ ꯍꯧꯖꯤꯛ ꯃꯌꯥꯝ ꯄꯨꯟꯅ ꯋꯥꯔꯤ ꯃꯈꯥ ꯑꯁꯤ ꯑꯃꯨꯛ ꯇꯥꯃꯤꯟꯅꯔꯁꯤꯔꯣ ꯑꯌꯨꯛꯀꯤ ꯃꯇꯝ ꯑꯁꯤꯗ ꯈꯨꯟꯖꯥ ꯃꯤꯌꯥꯝ ꯑꯗꯨꯁꯨ ꯃꯍꯩ ꯃꯌꯨꯝꯗ ꯂꯣꯏꯅꯃꯛ ꯍꯟꯅꯈ꯭ꯔꯤ ꯇꯨꯃꯨꯡ ꯑꯃꯔꯤ ꯃꯍꯥꯛꯀꯤ ꯂꯣꯏꯅꯕꯤ ꯑꯣꯏꯔꯤꯕꯤ ꯊꯥꯔꯤꯛ ꯊꯥ ꯑꯗꯨ ꯋꯥꯈꯜ ꯑꯃ ꯈꯜꯂꯛꯂꯝꯃꯤ ꯊꯥꯔꯤꯛ ꯊꯥꯅ ꯇꯨꯃꯨꯡꯗ ꯅꯤꯄꯥ ꯑꯁꯨꯝꯅ ꯇꯧꯔꯁꯤ ꯑꯩꯅ ꯁꯨꯝ ꯈꯟꯕꯗ ꯑꯩꯈꯣꯏꯒꯤ ꯏꯕꯨꯡꯉꯣꯅꯁꯨ ꯂꯩꯔꯤꯉꯩ ꯃꯇꯝꯗ ꯇꯣꯏꯅ ꯍꯥꯏꯕꯤꯔꯝꯕ ꯑꯩꯈꯣꯏꯒꯤ ꯅꯨꯡꯁꯨꯞ ꯆꯤꯡꯁꯥꯡ ꯑꯁꯣꯝꯗ ꯆꯤꯡꯒꯤ ꯀꯥꯔꯛ ꯂꯣꯛꯆꯕ ꯑꯗꯣꯝꯗꯒꯤ ꯊꯣꯔꯛꯄ ꯂꯥꯏ ꯐꯠꯇꯕ ꯑꯣꯏꯔꯝꯒꯅꯤ ꯃꯍꯥꯛꯅꯁꯨ ꯌꯥꯝꯅ ꯃꯤꯄꯥꯏꯖꯔꯝꯃꯅꯤ ꯏꯃꯧ ꯅꯨꯄꯤ ꯑꯁꯤꯗꯁꯤ ꯂꯣꯏꯅ ꯍꯥꯏꯔꯝꯃꯤ ꯏꯃꯧ ꯅꯨꯄꯤꯅ ꯑꯩꯉꯣꯟꯗ ꯑꯃꯨꯛ ꯇꯝꯂꯛꯄꯅꯤ ꯃꯗꯨꯗꯒꯤ ꯑꯣꯏꯔꯝꯒꯗꯕ ꯃꯥꯜꯂꯤ ꯃꯤꯐꯗ ꯄꯥꯔꯤ ꯑꯗꯣ ꯃꯍꯥꯛꯀꯤ ꯍꯛꯆꯥꯡ ꯑꯗꯨꯗ ꯂꯥꯏ ꯐꯠꯇꯕ ꯀꯌꯥꯅ ꯈꯨꯗꯨꯝ ꯆꯜꯂꯒ ꯅꯨꯡꯁꯨꯞ ꯆꯤꯡꯁꯥꯡ ꯑꯁꯣꯝꯒꯤ ꯂꯣꯛꯆꯕ ꯑꯗꯣꯝꯗ ꯂꯩ ꯍꯥꯏꯗꯨꯅ ꯇꯝꯕꯤꯔꯝꯕꯅꯤ ꯑꯗꯨꯅ ꯃꯣꯏ ꯄꯥꯕ ꯍꯣꯔꯦꯟ ꯅꯨꯃꯤꯗꯥꯡ ꯌꯥꯔꯦꯛꯄ ꯍꯥꯏꯕꯁꯤꯗ ꯌꯥꯔꯒꯗꯤ ꯅꯍꯥꯛ ꯊꯣꯛꯄꯤꯈ꯭ꯔꯒꯅꯨ ꯅꯍꯥꯛꯇꯤ ꯑꯍꯜꯒꯤ ꯃꯇꯝ ꯑꯣꯏꯔꯕꯅꯤ ꯈꯨꯜ ꯑꯁꯤꯒꯤ ꯃꯄꯥꯡꯒꯜ ꯌꯪ ꯀꯟꯕ ꯅꯤꯄꯥ ꯅꯍꯥꯛ ꯈꯔ ꯑꯃꯅ ꯈꯨꯜ ꯑꯁꯤ ꯂꯩꯔꯛ ꯈꯨꯜꯂꯛ ꯑꯁꯤ ꯉꯥꯛꯅ ꯆꯦꯜꯍꯜꯂꯁꯤ ꯅꯍꯥꯛꯇꯤ ꯊꯣꯛꯄꯤꯈ꯭ꯔꯒꯅꯨꯅꯤ ꯃꯣꯏ ꯄꯥꯕ ꯇꯨꯝꯃꯨꯡꯅ ꯅꯨꯄꯤ ꯑꯃꯨꯛꯇ ꯇꯞꯊꯒꯣꯁꯤ ꯑꯩꯅ ꯍꯥꯟꯅ ꯍꯧꯔꯒ ꯑꯩ ꯍꯣꯔꯦꯜ ꯌꯥꯎꯗ꯭ꯔꯕꯗꯤ ꯅꯪ ꯈꯨꯟꯖꯥ ꯃꯌꯥꯝ ꯑꯁꯤꯅ ꯑꯩꯕꯨ ꯀꯔꯤ ꯍꯥꯏꯅꯈꯤꯒꯅꯤ ꯑꯩꯁꯨ ꯑꯗꯨꯛ ꯍꯪꯅ ꯄꯥꯡꯒꯜ ꯁꯣꯟꯕꯗꯤ ꯅꯠꯇꯦꯗꯅ ꯑꯍꯜꯒꯤ ꯃꯇꯝ ꯑꯣꯏꯁꯤꯜꯂꯛꯄꯒꯤ ꯈꯔ ꯁꯣꯟꯖꯕꯒꯤ ꯋꯥꯅꯤ ꯌꯨꯝ ꯑꯁꯤꯗꯒꯤ ꯅꯤꯄꯥ ꯑꯩ ꯊꯣꯛꯇ꯭ꯔꯕꯗꯤ ꯀꯅꯥꯅꯕꯨ ꯊꯣꯛꯎꯒꯅꯤꯒꯦ ꯅꯪꯁꯨ ꯋꯥꯈꯜ ꯈꯟꯊꯔꯣ ꯆꯪꯉꯣ ꯑꯌꯨꯛ ꯑꯁꯤꯒꯤ ꯆꯥꯛ ꯊꯣꯡꯅꯕ ꯇꯧꯔꯨꯔ ꯆꯠꯂꯨ ꯑꯩ ꯆꯥꯛ ꯂꯥꯝꯃꯅ ꯂꯣꯏꯔꯕꯅꯤ ꯏꯃꯧ ꯅꯨꯄꯤ ꯅꯪꯁꯨ ꯅꯆꯥ ꯅꯤꯄꯥꯁꯦ ꯌꯨꯝꯗꯒꯤ ꯃꯄꯥꯜ ꯊꯣꯛꯍꯟꯒꯅꯨꯀꯣ ꯍꯟꯗꯛ ꯃꯔꯛ ꯈꯨꯜ ꯑꯁꯤꯗ ꯇꯧꯔꯛꯂꯤꯕꯁꯤ ꯑꯉꯛꯄ ꯐꯪꯕꯅꯤ ꯀꯔꯤ ꯑꯣꯏꯅꯤ ꯀꯔꯤ ꯇꯧꯁꯤꯒꯦ ꯍꯥꯏꯕꯗ ꯈꯨꯟꯖꯥ ꯃꯤꯌꯥꯝ ꯑꯁꯤ ꯃꯁꯥ ꯃꯁꯥꯁꯤ ꯃꯌꯨꯝꯗ ꯂꯩꯐꯝ ꯈꯪꯗꯗꯨꯅ ꯂꯥꯛꯅꯔꯤꯕꯁꯤ ꯅꯍꯥꯛ ꯎꯔꯕ꯭ꯔꯥ ꯑꯉꯥꯡ ꯅꯨꯄꯤ ꯑꯃꯇ ꯉꯁꯤꯒꯤ ꯅꯨꯃꯤꯠꯁꯤꯗꯒꯤ ꯊꯥꯗꯣꯛꯅꯔꯛꯂꯔꯣꯏꯗꯕꯅꯤ ꯃꯃꯥ ꯃꯄꯥ ꯑꯣꯏꯕꯁꯤꯡꯅ ꯅꯨꯄꯤ ꯆꯪꯉꯨꯅꯦ ꯅꯪꯕꯣ ꯅꯃꯥꯏꯗꯨ ꯁꯨꯛꯇꯣꯛꯂꯒ ꯂꯩꯔꯤꯕꯗꯨꯕꯨ ꯀꯔꯤꯒꯤꯅꯣ ꯋꯥꯍꯩ ꯀꯌꯥꯁꯤ ꯍꯥꯏꯔꯝꯂꯒ ꯇꯨꯃꯨꯡ ꯑꯗꯨ ꯊꯣꯡꯒꯥꯜ ꯑꯗꯣꯝꯗ ꯃꯍꯥꯛꯀꯤ ꯃꯔꯨꯞꯁꯤꯡ ꯑꯗꯨ ꯄꯨꯟꯕ ꯑꯣꯏꯅ ꯊꯣꯛꯈꯤꯔꯝꯃꯤ ꯇꯁꯦꯡꯅ ꯍꯥꯏꯔꯕꯗ ꯊꯥꯔꯤꯛ ꯊꯥꯅ ꯍꯥꯏꯔꯤꯕꯁꯤ ꯆꯨꯝꯒꯗꯧꯔꯤꯕꯅꯤ ꯃꯈꯣꯏ ꯈꯨꯜ ꯑꯁꯤꯒꯤ ꯅꯨꯡꯁꯨꯞ ꯆꯤꯡꯁꯥꯡ ꯑꯁꯣꯝꯗꯒꯤ ꯐꯠꯇꯕ ꯂꯥꯏꯅ ꯈꯨꯗꯨꯝ ꯆꯜꯂꯕ ꯄꯥꯔꯤ ꯑꯗꯣ ꯃꯍꯥꯛꯅ ꯂꯝꯖꯤꯡꯗꯨꯅ ꯐꯠꯇ꯭ꯔꯕ ꯂꯥꯏ ꯀꯌꯥ ꯃꯈꯣꯏꯒꯤ ꯈꯨꯜ ꯑꯁꯤꯗ ꯑꯃꯥꯏꯕ ꯇꯣꯂꯦꯟꯅ ꯂꯝꯁꯥꯡ ꯆꯠꯈꯤꯕꯒꯤ ꯈꯨꯗꯣꯡꯆꯥꯕ ꯂꯧꯔꯒ ꯂꯥꯟꯗꯥꯔꯛꯂꯤꯕꯅꯤ ꯇꯣꯂꯦꯟꯅ ꯍꯜꯂꯛꯇ꯭ꯔꯤꯉꯩꯗ ꯈꯨꯜ ꯑꯁꯤ ꯎꯠꯀꯨꯝꯅ ꯇꯨꯝꯍꯟꯒꯦ ꯍꯥꯏꯗꯨꯅ ꯃꯈꯣꯏꯁꯤꯡ ꯑꯗꯨ ꯈꯟꯈ꯭ꯔꯕꯅꯤ ꯃꯍꯥꯛ ꯈꯛꯇ ꯅꯠꯇꯦ ꯐꯠꯇ꯭ꯔꯕ ꯂꯥꯏꯌꯥꯝ ꯀꯌꯥꯁꯨ ꯃꯇꯨꯡ ꯑꯗꯨꯗ ꯑꯣꯔꯣ ꯏꯟꯅꯔꯤꯕꯅꯤ ꯂꯣꯛꯆꯠ ꯑꯗꯣꯝꯗꯒꯤ ꯑꯗꯨ ꯐꯠꯇ꯭ꯔꯕ ꯃꯤꯐꯠꯇ ꯄꯥꯔꯤ ꯑꯁꯤ ꯃꯍꯥꯛꯀꯤ ꯍꯛꯆꯥꯡ ꯑꯁꯤ ꯇꯥꯏꯕꯪꯒꯤ ꯍꯛꯆꯥꯡ ꯑꯣꯏꯔꯕꯁꯨ ꯃꯁꯥ ꯑꯁꯤꯗ ꯐꯠꯇꯕ ꯂꯥꯏꯌꯥꯝꯅ ꯈꯨꯗꯨꯝ ꯆꯟꯈ꯭ꯔꯕꯅꯤꯅ ꯇꯥꯏꯕꯪ ꯃꯤꯑꯣꯏꯕ ꯍꯥꯏꯕꯗꯨ ꯃꯍꯥꯛ ꯍꯧꯖꯤꯛ ꯑꯣꯏꯗ꯭ꯔꯤ ꯃꯁꯥꯃꯛꯀꯤ ꯈꯨꯜ ꯑꯁꯤꯕꯨ ꯇꯨꯝꯅꯕꯒꯤꯗꯃꯛꯇ ꯁꯤꯜꯂꯛꯂꯤꯕꯅꯤ ꯅꯨꯃꯤꯠ ꯑꯁꯤꯒꯤ ꯅꯨꯡꯊꯤꯜꯒꯤ ꯃꯇꯝ ꯑꯗꯨ ꯑꯣꯏꯁꯤꯜꯂꯛꯂꯕ ꯀꯥꯟꯗ ꯅꯥꯀꯜ ꯑꯃꯔꯣꯝꯗꯅ ꯀꯝꯗꯧꯔꯤ ꯇꯝꯌꯥꯊꯦꯜ ꯈꯨꯜꯗꯅꯤ ꯇꯝꯌꯥꯊꯦꯜ ꯈꯨꯜ ꯑꯁꯤꯗ ꯉꯁꯥꯏꯗꯒꯤ ꯈꯨꯟꯖꯥ ꯑꯃꯃꯨꯛ ꯂꯥꯛ ꯇꯧꯔꯒ ꯀꯥꯔꯣꯡꯒꯤ ꯃꯅꯥꯛ ꯑꯗꯨꯗ ꯃꯍꯥꯛꯀꯤ ꯃꯁꯥꯗꯨ ꯉꯥꯏꯍꯥꯛ ꯂꯩꯇ ꯊꯧꯒꯜ ꯇꯧꯖꯔꯤ ꯈꯨꯜꯂꯥꯛꯄ ꯑꯃ ꯑꯣꯏꯔꯕꯅꯤꯅ ꯈꯨꯟꯖꯥ ꯃꯤꯌꯥꯝ ꯑꯁꯤꯅ ꯊꯧꯒꯜ ꯇꯧꯕꯗꯤ ꯂꯦꯞꯄ ꯀꯧꯕ ꯂꯩꯇꯦ ꯑꯗꯨꯕꯨ ꯂꯥꯏꯕꯛ ꯊꯤꯕꯗꯤ ꯀꯥꯔꯣꯡ ꯑꯗꯨ ꯍꯧꯖꯤꯛ ꯐꯥꯎꯕ ꯃꯍꯥꯛꯀꯤ ꯇꯥꯏꯕꯪ ꯍꯛꯆꯥꯡ ꯑꯗꯨꯗ ꯍꯟꯖꯤꯜꯂꯛꯇ꯭ꯔꯤ ꯆꯥꯎꯔꯕ ꯀꯕꯨ ꯀꯩꯗꯨꯒꯤ ꯁꯛꯇꯝ ꯄꯥꯜ ꯑꯗꯨ ꯂꯧꯔꯒ ꯃꯈꯣꯏꯒꯤ ꯃꯪꯒꯣꯜ ꯑꯗꯨꯗ ꯍꯦꯛꯇꯃꯛ ꯂꯩꯃꯥꯏꯗꯨꯗ ꯇꯨꯊꯔꯒ ꯂꯩꯔꯤꯕꯅꯤ ꯏꯈꯦꯟ ꯀꯌꯥꯗꯨ ꯂꯦꯞꯈꯤꯕꯗꯒꯤ ꯍꯧꯖꯤꯛꯇꯤ ꯃꯁꯥ ꯈꯔ ꯑꯃꯗꯤ ꯁꯣꯔ ꯆꯥꯅꯤꯡ ꯇꯥꯅ ꯍꯣꯟꯕ ꯉꯝꯂꯤ ꯃꯁꯤꯜꯗꯁꯨ ꯋꯥꯎꯔꯤꯕ ꯈꯣꯟꯖꯦꯜ ꯊꯣꯛꯂꯒ ꯋꯥ ꯉꯥꯡꯕꯁꯨ ꯉꯝꯂꯛꯂꯕꯅꯤ ꯃꯅꯥꯛ ꯑꯁꯤꯗ ꯁꯤꯝꯂꯥ ꯑꯃꯗꯤ ꯑꯇꯩ ꯈꯨꯟꯒꯤ ꯃꯤꯑꯣꯏꯁꯤꯡ ꯈꯔ ꯑꯃꯒ ꯂꯩꯃꯤꯟꯅꯔꯤ ꯇꯤꯜꯂꯤꯕ ꯃꯤꯌꯥꯝ ꯑꯗꯨꯒꯤ ꯃꯔꯛꯇ ꯈꯨꯜꯒꯤ ꯑꯍꯜ ꯑꯣꯏꯕ ꯑꯃꯅ ꯁꯤꯝꯂꯥꯗ ꯑꯁꯨꯝꯅ ꯍꯥꯏꯔꯛꯂꯝꯃꯤ ꯏꯕꯦꯝꯃ ꯁꯤꯝꯂꯥ ꯅꯪꯒꯤ ꯅꯄꯨꯔꯣꯏꯕ ꯀꯥꯔꯣꯡ ꯑꯁꯤ ꯃꯁꯤꯕꯨ ꯍꯧꯖꯤꯛ ꯀꯔꯝ ꯇꯧꯁꯤꯒꯦ ꯑꯩꯈꯣꯏꯒꯤꯗꯤ ꯈꯨꯜ ꯑꯁꯤꯒꯤ ꯈꯨꯜꯂꯥꯛꯄ ꯃꯍꯥꯛ ꯑꯣꯏꯔꯤꯕꯅꯤ ꯑꯍꯜ ꯑꯣꯏꯕ ꯑꯩꯈꯣꯏꯅ ꯅꯨꯃꯤꯠ ꯅꯤꯅꯤ ꯍꯨꯝꯅꯤ ꯑꯁꯤꯒꯤ ꯃꯅꯨꯡꯗ ꯁꯥ ꯃꯔꯛ ꯃꯤ ꯃꯔꯛ ꯑꯗꯨ ꯇꯨꯝꯅ ꯍꯥꯠꯀꯗꯕꯅꯤ ꯍꯥꯏꯗꯨꯅ ꯃꯉꯣꯟꯗ ꯌꯥꯊꯪ ꯇꯧꯊꯈꯤꯕꯗꯒꯤ ꯑꯩꯈꯣꯏꯕꯨ ꯃꯍꯥꯛ ꯀꯤꯕꯗꯒꯤ ꯑꯩꯈꯣꯏꯅ ꯍꯥꯏꯕ ꯌꯥꯊꯪ ꯑꯗꯨ ꯃꯍꯥꯛ ꯏꯟꯕꯅꯤ ꯑꯩꯈꯣꯏꯅ ꯃꯗꯨꯃꯛ ꯇꯧ ꯍꯥꯏꯗꯨꯅ ꯇꯛꯁꯤꯜꯂꯝꯗ꯭ꯔꯕꯗꯤ ꯃꯍꯥꯛꯀꯤ ꯍꯧꯖꯤꯛ ꯑꯣꯏꯔꯤꯕ ꯐꯤꯕꯝ ꯑꯁꯤ ꯑꯣꯏꯔꯝꯂꯣꯏꯀꯣ ꯑꯩꯈꯣꯏ ꯈꯜꯂꯨꯔꯒ ꯅꯤꯡꯉꯝꯂꯛꯇꯦ ꯑꯍꯜ ꯑꯗꯨꯅ ꯍꯥꯏꯔꯤꯕ ꯋꯥ ꯑꯗꯨ ꯇꯥꯕꯗ ꯁꯤꯝꯂꯥ ꯑꯗꯨ ꯃꯄꯤꯒ ꯅꯧꯕꯅꯤ ꯀꯞꯆꯔꯤ ꯃꯌꯥꯝ ꯑꯗꯨꯒꯤ ꯃꯔꯛꯇ ꯑꯍꯜ ꯑꯃꯅ ꯑꯃꯨꯛ ꯍꯥꯏꯔꯛꯏ ꯏꯕꯦꯝꯃ ꯁꯤꯝꯂꯥ ꯀꯞꯂꯒꯅꯨ ꯅꯄꯨꯔꯣꯏꯕꯁꯤ ꯃꯁꯥꯁꯤ ꯁꯣꯜꯂꯤꯕꯅꯤ ꯁꯣꯛꯂꯤꯕꯅꯤ ꯅꯍꯥꯛꯅ ꯃꯤꯠꯇ ꯄꯤꯔꯥꯡ ꯇꯥꯕꯗꯨ ꯎꯔꯒ ꯃꯍꯥꯛ ꯀꯔꯝꯅ ꯅꯨꯡꯉꯥꯏꯖꯒꯗꯕꯅꯣ ꯀꯕꯣ ꯀꯩꯒꯤ ꯂꯥꯡꯒꯣꯜꯗ ꯂꯩꯔꯕꯁꯨ ꯋꯥꯈꯜꯗꯤ ꯇꯥꯏꯕꯪ ꯃꯤꯑꯣꯏꯕꯒꯤ ꯋꯥꯈꯜ ꯈꯜꯂꯤꯕꯅꯤꯅꯦ ꯏꯕꯨꯡꯉꯣ ꯂꯥꯛꯄ ꯀꯥꯔꯣꯡ ꯑꯁꯤ ꯑꯁꯨꯝꯅ ꯂꯩꯔꯤꯉꯩ ꯆꯔꯛꯀꯅꯤ ꯊꯣꯡꯒꯥꯜ ꯑꯗꯣꯝꯗꯒꯤ ꯆꯣꯊꯤ ꯑꯗꯨ ꯌꯥꯝꯅ ꯍꯥꯊꯨ ꯂꯥꯛꯑꯝꯃꯤ ꯃꯍꯥꯛꯀꯤ ꯃꯈꯨꯠꯇꯁꯨ ꯀꯔꯤꯒꯨꯝꯕ ꯑꯃꯈꯛ ꯄꯥꯏꯔꯒ ꯂꯥꯛꯏ ꯇꯁꯦꯡꯅ ꯍꯥꯏꯔꯕꯗ ꯆꯣꯊꯤꯒꯤ ꯃꯈꯨꯠꯇ ꯄꯥꯏꯔꯒ ꯂꯥꯛꯂꯤꯕꯁꯤ ꯑꯇꯩ ꯀꯔꯤ ꯅꯠꯇꯦ ꯂꯥꯏꯒꯤ ꯑꯣꯏꯕ ꯂꯥꯏꯔꯤꯛ ꯑꯃꯈꯛꯅꯤ ꯃꯃꯥꯡꯒꯤ ꯃꯇꯝꯗ ꯃꯉꯣꯟꯗ ꯂꯩꯔꯝꯕ ꯂꯥꯏꯔꯤꯛꯁꯤꯡ ꯑꯗꯨ ꯀꯥꯔꯣꯡꯒꯤ ꯃꯐꯝꯗ ꯂꯣꯏꯅꯃꯛ ꯃꯍꯥꯛꯅꯗꯤ ꯄꯤꯊꯣꯛꯈ꯭ꯔꯕꯅꯤ ꯑꯗꯨꯕꯨ ꯍꯧꯖꯤꯛ ꯃꯍꯥꯛꯅ ꯄꯥꯏꯔꯒ ꯂꯥꯛꯂꯤꯕ ꯂꯥꯏꯔꯤꯛ ꯑꯁꯤꯗꯤ ꯃꯄꯥꯕꯨꯡꯅ ꯃꯇꯝ ꯀꯌꯥꯒꯤ ꯃꯃꯥꯡꯗꯒꯤ ꯂꯩꯔꯣꯜꯅꯨꯡꯗ ꯐꯨꯝꯂꯒ ꯊꯝꯕ ꯑꯗꯨꯒꯨꯝꯂꯕ ꯂꯥꯏꯔꯤꯛ ꯑꯃꯈꯛ
ꯃꯍꯥꯛꯅ ꯄꯨꯔꯒ ꯂꯥꯛꯂꯤꯕꯁꯤ ꯂꯥꯏꯔꯤꯛ ꯑꯁꯤ ꯑꯇꯩ ꯀꯔꯤꯒꯤꯁꯨ ꯅꯠꯇꯦ ꯃꯄꯥꯕꯨꯡ ꯁꯣꯡꯄꯥꯗꯨꯅ ꯃꯇꯝ ꯀꯨꯏꯅꯒꯤ ꯃꯃꯥꯡꯗꯒꯤ ꯌꯥꯏ ꯇꯝꯕ ꯊꯥꯞꯐꯨꯡꯂꯛꯄ ꯃꯇꯝ ꯑꯗꯨꯗ ꯀꯔꯝ ꯇꯧꯅ ꯌꯥꯏ ꯇꯝꯕꯁꯤꯕꯨ ꯃꯍꯥꯛꯅ ꯁꯃꯨ ꯃꯌꯨꯡ ꯌꯥꯕ ꯉꯝꯒꯗꯒꯦ ꯍꯥꯏꯅ ꯃꯍꯥꯛꯅ ꯅꯩꯅꯕ ꯑꯗꯨꯒꯨꯝꯂꯕ ꯑꯔꯣꯠꯄ ꯂꯥꯏꯔꯤꯛ ꯑꯃꯈꯛꯅꯤ ꯃꯍꯥꯛꯅ ꯍꯧꯖꯤꯛ ꯄꯨꯔꯛꯂꯤꯕꯁꯤ ꯃꯃꯥꯡꯒꯤ ꯃꯇꯝꯗ ꯌꯥꯏ ꯇꯝꯕ ꯍꯥꯏꯕ ꯂꯥꯏꯔꯤꯛ ꯑꯗꯨ ꯁꯣꯊꯤꯗꯨ ꯐꯅꯌꯥꯝ ꯄꯥꯈ꯭ꯔꯕꯅꯤ ꯌꯥꯏ ꯇꯝꯕ ꯍꯥꯏꯔꯤꯕ ꯂꯥꯏꯔꯤꯛ ꯑꯗꯨꯒ ꯍꯧꯖꯤꯛ ꯃꯍꯥꯛꯅ ꯄꯨꯔꯛꯂꯤꯕ ꯂꯥꯏꯔꯤꯛ ꯑꯁꯤ ꯄꯥꯔꯒ ꯐꯖꯅ ꯃꯌꯦꯛ ꯁꯦꯡꯅ ꯄꯥꯔꯕꯗꯤ ꯁꯃꯨ ꯃꯌꯨꯡ ꯇꯔꯥꯏ ꯌꯥꯕ ꯉꯝꯒꯗꯧꯔꯤꯕꯅꯤ ꯌꯥꯏ ꯇꯝꯕ ꯍꯥꯏꯔꯤꯕ ꯐꯠꯇ꯭ꯔꯕ ꯂꯥꯏ ꯑꯗꯨꯒ ꯑꯁꯨꯝꯅ ꯃꯍꯥꯛꯅ ꯂꯥꯏꯔꯤꯛ ꯑꯃ ꯄꯥꯔꯒ ꯆꯪꯁꯤꯜꯂꯛꯄꯗ ꯈꯨꯟꯖꯥ ꯃꯤꯌꯥꯝꯗ ꯃꯉꯣꯟꯗ ꯀꯨꯐꯦꯠ ꯀꯥꯐꯦꯠ ꯌꯦꯡꯉꯤ ꯑꯍꯜ ꯑꯃꯅ ꯑꯁꯨꯝꯅ ꯑꯃꯨꯛ ꯍꯥꯏꯔꯛꯂꯝꯃꯤ ꯏꯕꯨꯡꯉꯣ ꯁꯣꯊꯦ ꯅꯍꯥꯛꯅ ꯀꯔꯤꯅꯣ ꯅꯈꯨꯠꯇ ꯂꯥꯏꯔꯤꯛ ꯃꯁꯥꯒꯨꯝꯕ ꯑꯃ ꯄꯥꯏꯔꯒ ꯆꯪꯂꯤꯕꯁꯤꯕꯨ ꯀꯔꯤ ꯂꯩꯔꯤꯕꯨꯡꯉꯣ ꯈꯨꯂꯥꯛꯄꯒ ꯋꯥ ꯇꯅꯒꯦ ꯍꯥꯏꯔꯤꯕ꯭ꯔꯥ ꯈꯨꯂꯥꯛꯄꯒꯤ ꯄꯥꯎꯁꯤꯕꯨ ꯅꯪ ꯇꯥꯗ꯭ꯔꯤꯕ꯭ꯔꯥ ꯃꯥꯡꯗ ꯂꯩꯔꯤꯕꯁꯤ ꯎꯔꯕ꯭ꯔꯥ ꯃꯁꯥꯁꯤ ꯁꯣꯛꯇꯅ ꯏꯈꯦꯡ ꯂꯦꯞꯇꯗꯅ ꯅꯣꯡꯉꯥꯜꯂꯝꯗꯥꯏꯗ ꯈꯛꯇ ꯂꯦꯛꯈꯤꯕꯗ ꯉꯥꯏꯔꯤꯕꯅꯤ ꯆꯠꯂꯣ ꯋꯥ ꯇꯥꯅꯒꯗꯕ ꯑꯣꯏꯔꯕꯗꯤ ꯏꯕꯨꯡꯉꯣ ꯃꯍꯥꯛ ꯋꯥꯈꯜ ꯇꯥꯔꯛꯂꯕ ꯀꯥꯟꯗ ꯇꯥꯏꯕꯪ ꯍꯛꯆꯥꯡꯗ ꯍꯟꯖꯤꯜꯂꯛꯂꯕ ꯀꯥꯟꯗ ꯇꯥꯅꯧ ꯆꯣꯊꯦꯅ ꯏꯄꯨ ꯑꯩꯅ ꯂꯥꯛꯆꯔꯤꯕꯁꯤ ꯄꯣꯏꯅ ꯈꯜꯂꯤꯕꯗꯨꯒ ꯑꯣꯟꯅꯔꯤ ꯑꯩꯅ ꯄꯨꯖꯔꯛꯂꯤꯕ ꯂꯥꯏꯔꯤꯛ ꯑꯁꯤ ꯑꯩꯒꯤ ꯄꯥꯕ ꯁꯣꯡꯄꯥꯅ ꯃꯇꯝ ꯀꯨꯏꯅꯒꯤ ꯃꯃꯥꯡꯗꯒꯤ ꯂꯣꯠꯅ ꯂꯩꯔꯣꯜ ꯅꯨꯡ ꯑꯗꯨꯗ ꯐꯨꯝꯂꯒ ꯊꯝꯕ ꯑꯗꯨꯒꯨꯝꯂꯕ ꯂꯥꯏꯔꯤꯛ ꯑꯃꯅꯤ ꯂꯥꯏꯔꯤꯛ ꯑꯁꯤꯗ ꯌꯥꯎꯔꯤꯕꯁꯤ ꯑꯇꯩ ꯀꯔꯤꯁꯨ ꯅꯠꯇꯦ ꯌꯥꯏ ꯇꯝꯕ ꯍꯥꯏꯔꯤꯕ ꯐꯠꯇ꯭ꯔꯕ ꯂꯥꯏ ꯑꯗꯨꯕꯨ ꯀꯔꯝꯅ ꯂꯥꯛꯁꯤꯟꯒꯗꯒꯦ ꯍꯥꯏꯗꯨꯅ ꯌꯥꯎꯕ ꯂꯥꯏꯔꯤꯛ ꯑꯃꯈꯛ ꯑꯩꯅ ꯄꯥꯔꯤꯉꯩ ꯃꯤꯀꯨꯞ ꯑꯁꯤꯗ ꯇꯥꯗ ꯀꯥꯔꯣꯡꯒꯤ ꯃꯐꯝꯗ ꯁꯤꯟꯅꯖꯒꯦ ꯍꯥꯏꯗꯨꯅ ꯂꯥꯛꯄ ꯋꯥ ꯇꯥꯅꯖꯕ ꯂꯥꯛꯄ ꯅꯠꯇꯦ ꯂꯥꯏꯔꯤꯛ ꯑꯁꯤ ꯀꯔꯤꯒꯨꯝꯕ ꯑꯩꯅ ꯀꯨꯏꯅ ꯏꯁꯥꯗ ꯂꯣꯏꯅꯗꯨꯅ ꯂꯩꯕ ꯇꯥꯔꯕꯗꯤ ꯇꯦꯅꯨ ꯂꯥꯏꯕ ꯐꯠꯇꯕ ꯀꯌꯥꯅ ꯑꯩꯉꯣꯟꯗ ꯁꯣꯏꯗꯅꯃꯛꯀꯤ ꯀꯣꯏꯁꯟ ꯁꯦꯟꯅꯔꯛꯀꯅꯤ ꯑꯩ ꯌꯨꯝꯗꯒꯤ ꯃꯄꯥꯜ ꯊꯣꯛꯄ ꯉꯝꯂꯣꯏ ꯑꯗꯨꯒꯤꯁꯨ ꯃꯊꯛꯇ ꯑꯩ ꯄꯨꯟꯁꯤ ꯇꯦꯟꯕ ꯑꯃꯗꯤ ꯑꯣꯏꯒꯅꯤ ꯑꯗꯨꯕꯨ ꯈꯨꯜ ꯑꯁꯤꯒꯤ ꯈꯨꯂꯥꯛꯄ ꯑꯣꯏꯔꯤꯕ ꯃꯍꯥꯛꯇꯤ ꯃꯇꯤꯛ ꯃꯌꯥꯏ ꯆꯥꯎꯕ ꯑꯃꯥꯏꯕ ꯑꯃꯁꯨ ꯑꯣꯏꯔꯤꯕꯅꯤ ꯑꯗꯨ ꯃꯤꯀꯨꯞ ꯑꯁꯤꯃꯛꯇꯗ ꯇꯥꯗ ꯀꯥꯔꯣꯡꯒꯤ ꯃꯐꯝꯗ ꯁꯤꯟꯅꯖꯒꯦ ꯍꯥꯏꯗꯨꯅ ꯂꯥꯛꯂꯤꯕꯅꯤ ꯃꯤꯌꯥꯝ ꯑꯗꯨꯁꯨ ꯇꯉꯛꯅ ꯆꯣꯊꯦꯅ ꯍꯥꯏꯔꯤꯕꯗꯨꯗꯤ ꯌꯦꯡꯉꯤ ꯑꯉꯛꯄ ꯑꯃꯒ ꯂꯣꯏꯅꯅ ꯀꯥꯔꯣꯡ ꯑꯗꯨꯗꯤ ꯋꯥꯈꯜꯗꯤ ꯑꯗꯨꯃꯛ ꯇꯥꯏ ꯇꯥꯏꯕꯪ ꯃꯤꯑꯣꯏꯕꯒꯨꯝꯅ ꯍꯛꯆꯥꯡ ꯑꯗꯨ ꯃꯤꯑꯣꯏꯕꯒꯤ ꯍꯛꯆꯥꯡꯗ ꯍꯟꯖꯤꯜꯂꯛꯇ꯭ꯔꯕꯁꯨ ꯆꯣꯊꯦꯅ ꯈꯨꯗ ꯀꯨꯜꯂꯒ ꯀꯥꯔꯣꯡꯒꯤ ꯃꯐꯝꯗ ꯂꯥꯏꯔꯤꯛ ꯑꯗꯨ ꯁꯤꯟꯅꯔꯝꯃꯤ ꯀꯥꯔꯣꯡ ꯍꯤꯞꯂꯤꯕꯗꯨꯒꯤ ꯃꯅꯥꯛ ꯂꯩꯃꯥꯏꯗꯨꯗ ꯊꯝꯃꯤ ꯑꯗꯨꯒ ꯆꯣꯊꯦꯅ ꯇꯥꯗ ꯀꯥꯔꯣꯡ ꯂꯥꯏꯔꯤꯛ ꯑꯁꯤ ꯇꯥꯗꯅ ꯆꯦꯛꯁꯤꯟꯅ ꯊꯝꯕꯤꯌꯨ ꯏꯀꯣꯏ ꯀꯣꯏꯗꯅ ꯌꯥꯏ ꯇꯝꯕ ꯍꯥꯏꯔꯤꯕ ꯂꯥꯏ ꯑꯗꯨ ꯈꯨꯜ ꯑꯁꯤꯗ ꯁꯣꯏꯗꯅꯃꯛꯀꯤ ꯁꯥꯐꯣꯡꯂꯛꯂꯒꯅꯤ ꯃꯗꯨꯕꯨ ꯁꯥꯐꯣꯡꯂꯛꯂꯕ ꯀꯥꯟꯗ ꯇꯥꯗꯅ ꯁꯃꯨ ꯃꯌꯨꯡ ꯌꯥꯕ ꯉꯝꯅꯕꯒꯤꯗꯃꯛꯇ ꯑꯩꯅ ꯂꯥꯏꯔꯤꯛ ꯑꯁꯤ ꯇꯥꯗꯒꯤ ꯃꯐꯝꯗ ꯁꯤꯟꯅꯖꯕꯅꯤ ꯑꯗꯨꯕꯨ ꯇꯥꯗꯅꯁꯨ ꯍꯦꯟꯅ ꯈꯪꯕꯤꯔꯤꯕꯗꯨ ꯃꯉꯥꯏ ꯂꯥꯏꯔꯤꯛ ꯑꯁꯤ ꯍꯦꯛ ꯄꯥꯔꯨꯕ ꯍꯦꯛ ꯂꯣꯏꯅꯔꯨꯕ ꯃꯤ ꯑꯗꯨꯗꯤ ꯃꯍꯥꯛꯀꯤ ꯃꯇꯨꯡꯗ ꯐꯠꯇꯕ ꯂꯥꯏꯅꯨ ꯇꯤꯟꯅꯨꯅ ꯑꯗꯨꯃꯛ ꯀꯣꯏꯁꯦꯟ ꯁꯦꯟꯅꯔꯒ ꯂꯩꯒꯅꯤ ꯍꯥꯏꯕꯁꯤꯃꯗꯤ ꯇꯥꯗꯅꯁꯨ ꯍꯦꯟꯅ ꯈꯪꯕꯤꯌꯨ ꯅꯅꯥꯎ ꯌꯧꯖꯔꯤ ꯑꯩ ꯆꯠꯆꯔꯤ ꯃꯌꯥꯝ ꯋꯥꯍꯩ ꯀꯌꯥꯁꯤ ꯍꯥꯏꯔꯒ ꯍꯥꯊꯨ ꯁꯣꯊꯦꯗꯨ ꯑꯃꯨꯛ ꯆꯠꯈꯤ ꯁꯣꯊꯦꯒꯤ ꯃꯥꯏꯊꯣꯡꯁꯤꯗ ꯀꯔꯤꯒꯨꯝꯕ ꯑꯃ ꯂꯣꯠꯄꯒꯤ ꯃꯃꯤꯗꯤ ꯈꯨꯜ ꯑꯁꯤꯒꯤ ꯑꯍꯜ ꯂꯃꯟꯁꯤꯡ ꯑꯗꯨꯅ ꯂꯣꯏꯅꯃꯛ ꯎꯔꯝꯃꯤ ꯑꯗꯨ ꯋꯥ ꯃꯈꯥ ꯇꯥꯗ꯭ꯔꯦ ꯃꯈꯣꯏꯁꯨ ꯁꯣꯊꯦꯅ ꯍꯥꯊꯨ ꯆꯦꯟꯈꯤꯕꯗꯨꯗ ꯃꯇꯝꯗꯤ ꯑꯗꯨꯃꯛ ꯍꯧꯖꯤꯟꯈꯤ ꯅꯨꯡꯁꯥꯅ ꯈꯔ ꯂꯩꯊꯔꯞ ꯇꯧꯔꯛꯄ ꯃꯇꯝ ꯑꯗꯨꯗ ꯀꯥꯔꯣꯡ ꯑꯗꯨ ꯃꯁꯥ ꯑꯗꯨ ꯂꯦꯡꯉꯝ ꯁꯥꯉꯝꯕ ꯈꯔ ꯉꯝꯖꯔꯛꯂꯤ ꯇꯥꯏꯕꯪ ꯃꯤꯑꯣꯏꯕꯒꯤ ꯁꯛꯇꯝ ꯑꯗꯨꯁꯨ ꯇꯞꯅ ꯈꯔꯗꯤ ꯍꯟꯖꯤꯜꯂꯛꯂꯤ ꯑꯗꯨꯕꯨ ꯃꯄꯨꯡ ꯐꯥꯅ ꯇꯥꯏꯕꯪ ꯃꯤꯑꯣꯏꯕꯒꯤ ꯁꯛꯇꯝ ꯑꯗꯨꯗ ꯍꯟꯖꯤꯜꯂꯛꯇꯦ ꯃꯁꯥꯗꯨ ꯍꯤꯞꯂꯝꯕꯗꯒꯤ ꯐꯝꯒꯦ ꯍꯥꯏꯗꯨꯅ ꯃꯁꯥ ꯃꯊꯟꯇ ꯍꯧꯒꯠꯆꯕꯗꯤ ꯉꯝꯗꯦ ꯃꯍꯥꯛꯀꯤ ꯂꯣꯏꯅꯕꯤ ꯑꯣꯏꯔꯤꯕ ꯁꯤꯝꯂꯥꯗ ꯉꯥꯈꯠꯍꯜꯂꯒ ꯐꯛꯂꯥꯡ ꯑꯗꯨꯗ ꯉꯥꯔꯒ ꯃꯍꯥꯛ ꯃꯪꯒꯣꯜ ꯑꯗꯨꯗ ꯃꯈꯣꯡ ꯁꯥꯡꯅ ꯇꯤꯡꯊꯣꯛꯂꯒ ꯐꯝꯃꯤ ꯑꯉꯛꯄꯒꯤ ꯃꯇꯧꯅꯤ ꯃꯤ ꯇꯪꯈꯥꯏ ꯀꯕꯣꯀꯩ ꯇꯪꯈꯥꯏ ꯍꯥꯏꯕꯅꯤ ꯍꯧꯖꯤꯛ ꯑꯣꯏꯔꯤꯕꯁꯤ ꯃꯤꯑꯣꯏꯕꯒꯤ ꯁꯛꯇꯝ ꯑꯗꯨ ꯃꯄꯨꯡ ꯐꯥꯅ ꯍꯟꯖꯤꯟꯗ꯭ꯔꯕꯅꯤ나 ꯑꯁꯨꯝꯅ ꯇꯧꯔꯤꯉꯩ ꯆꯔꯛ ꯑꯁꯤꯗ ꯏꯃꯨꯡ ꯑꯗꯣꯝꯗꯒꯤ ꯃꯆꯥꯅꯨꯄꯤ ꯑꯄꯤꯁꯅꯥ ꯑꯗꯨ ꯂꯥꯎꯔꯒ ꯈꯪꯂꯒ ꯆꯦꯟꯊꯣꯔꯛꯂꯝꯃꯤ ꯃꯆꯥꯅꯨꯄꯤꯒꯤ ꯃꯑꯣꯡ ꯑꯗꯨ ꯎꯕꯗ ꯇꯤꯜꯂꯝꯂꯤꯕ ꯈꯨꯟꯖꯥ ꯈꯔ ꯑꯗꯨꯁꯨ ꯑꯀꯤꯕ ꯑꯃꯗꯤ ꯄꯥꯈꯠꯄ ꯂꯣꯏꯅꯔꯝꯃꯤ ꯏꯕꯦꯝꯃ ꯁꯤꯝꯂꯥ ꯅꯪꯕꯨ ꯁꯤꯗ ꯂꯥꯎꯅꯍꯦ ꯅꯃꯥꯁꯤꯅ ꯅꯄꯥꯁꯤ ꯊꯧꯒꯜ ꯇꯧꯅꯕꯒꯤꯗꯃꯛꯇ ꯁꯦꯟꯅꯔꯤ ꯅꯍꯥꯛꯅ ꯀꯔꯤꯒꯤꯅꯣ ꯑꯗꯨꯝꯅ ꯂꯥꯎ ꯈꯣꯡꯕꯗꯤ ꯏꯃꯨꯡꯗ ꯀꯔꯤ ꯇꯧꯔꯤ ꯁꯤꯝꯂꯥꯗꯨ ꯇꯁꯦꯡꯅ ꯍꯥꯏꯔꯕꯗ ꯃꯍꯥꯛꯀꯤ ꯃꯁꯥ ꯑꯁꯤꯗ ꯂꯥꯏ ꯅꯨꯡꯁꯤꯠ ꯑꯗꯨ ꯆꯦꯜꯂꯤꯕꯅꯤꯅ ꯃꯍꯥꯛꯅ ꯇꯨꯝꯅꯤꯡꯉꯦ ꯍꯥꯏꯗꯨꯅ ꯃꯈꯣꯏ ꯀꯥꯗꯣꯝꯗ ꯃꯃꯥꯗ ꯇꯨꯝꯃꯨꯒꯦ ꯍꯥꯏꯗꯨꯅ ꯍꯥꯏꯔꯝꯂꯒ ꯆꯪꯈꯤꯕꯗ ꯉꯥꯏꯔꯤꯕꯅꯤ ꯑꯗꯨꯕꯨ ꯃꯍꯥꯛꯀꯤ ꯃꯃꯤꯠꯁꯤꯗ ꯃꯈꯣꯏꯒꯤ ꯇꯨꯝꯅꯕ ꯐꯃꯨꯡ ꯑꯗꯨꯒꯤ ꯐꯃꯥꯡ ꯑꯗꯨꯃꯛꯇꯗ ꯃꯈꯣꯏꯒꯤ ꯈꯨꯜ ꯑꯁꯤꯕꯨ ꯀꯣꯜꯂꯤꯕ ꯂꯥꯏꯅꯤꯡꯊꯧ ꯑꯗꯨꯒꯤ ꯂꯣꯏꯅꯕꯤ ꯂꯥꯏꯔꯦꯝꯕꯤ ꯑꯗꯣ ꯍꯦꯛꯇꯃꯛ ꯐꯜꯂꯒ ꯐꯝꯗꯦꯡꯂꯒ ꯂꯩꯔꯝꯃꯤ ꯃꯗꯨꯕꯨ ꯎꯕꯗ ꯈꯪꯄ꯭ꯔꯦ ꯈꯪꯅ ꯑꯉꯥꯡ ꯃꯆꯥ ꯑꯁꯤ ꯆꯦꯟꯊꯣꯔꯛꯂꯤꯕꯅꯤ ꯋꯥꯗꯤ ꯉꯥꯡꯕ ꯉꯝꯖꯔꯤ ꯃꯔꯩ ꯑꯗꯨ ꯂꯂꯤ ꯇꯧꯔꯒ ꯃꯁꯥꯗ ꯀꯣꯛꯇꯒꯤ ꯇꯣꯟ ꯐꯥꯎꯕ ꯊꯛ ꯏꯪꯅꯤꯛꯄꯅꯤ ꯇꯦꯜꯂꯤꯕ ꯅꯨꯄꯤ ꯃꯌꯥꯝ ꯑꯗꯨꯒꯤ ꯃꯔꯛꯇꯒꯤ ꯅꯨꯄꯤ ꯑꯃꯅ ꯀꯣꯟꯁꯤꯟꯕꯤꯗꯨꯅ ꯑꯄꯤꯁꯅꯥ ꯑꯗꯨꯕꯨ ꯃꯊꯥꯗ ꯆꯦꯠꯅ ꯊꯝꯂꯤ ꯃꯇꯝ ꯑꯁꯤꯃꯛꯇꯗꯅꯤ ꯀꯥꯔꯣꯡꯒꯤ ꯀꯥꯗꯣꯝꯗꯒꯤ ꯗꯪ ꯂꯥꯎꯕ ꯈꯣꯟꯖꯦꯜ ꯑꯍꯨꯝꯈꯛ ꯈꯣꯡꯊꯥꯡꯅꯋꯩ ꯊꯥꯡꯕꯒꯤ ꯇꯥꯈꯤ ꯊꯥꯡꯗꯕ ꯃꯤꯀꯨꯞꯇ ꯈꯣꯟꯖꯦꯜ ꯑꯗꯨ ꯑꯃꯨꯛ ꯀꯔꯤꯃꯇ ꯇꯥꯈꯤꯗꯦ ꯄꯨꯝꯅꯃꯛ ꯇꯧꯔꯛꯂꯤꯕ ꯁꯦꯇꯩ ꯀꯔꯤ ꯅꯠꯇꯦ ꯀꯥꯔꯣꯡꯒꯤ ꯃꯐꯝꯗ ꯂꯃꯟ ꯊꯧꯔꯤꯕꯅꯤ ꯃꯃꯥꯡꯒꯤ ꯃꯇꯝꯗ ꯃꯍꯥꯛꯅ ꯂꯃꯨꯛ ꯇꯥꯟꯕ ꯆꯠꯄ ꯃꯇꯝꯗ ꯑꯗꯨꯒꯨꯝꯂꯕ ꯆꯥꯎꯔꯕ ꯈꯣꯌꯨꯝꯂꯥꯏꯒꯤ ꯃꯌꯥꯏ ꯆꯦꯜꯂꯕ ꯂꯥꯏꯑꯣꯏꯔꯕ ꯂꯥꯏꯔꯦꯜ ꯑꯗꯨ ꯃꯍꯥꯛ ꯑꯣꯛꯅꯈꯤꯕꯅꯤ ꯂꯥꯏꯔꯦꯜ ꯑꯗꯨꯗ ꯃꯍꯥꯛ ꯆꯌꯣꯜ ꯑꯅꯤꯒꯤ ꯃꯇꯝ ꯊꯥꯔꯝꯈꯤꯕꯅꯤ ꯆꯌꯣꯜ ꯑꯅꯤ ꯑꯁꯤꯒꯤ ꯃꯅꯨꯡꯗ ꯃꯍꯥꯛ ꯁꯣꯏꯗꯅ ꯂꯥꯛꯀꯅꯤ ꯍꯥꯏ ꯍꯧꯖꯤꯛ ꯈꯨꯜ ꯑꯁꯤꯗ ꯀꯣꯜꯂꯤꯕ ꯂꯥꯏꯅꯤꯡꯊꯧ ꯃꯍꯥꯛꯀꯤ ꯂꯣꯏꯅꯕꯤ ꯑꯣꯏꯔꯤꯕꯤ ꯂꯥꯏꯔꯦꯝꯕꯤꯁꯤꯅ ꯑꯗꯨꯒꯨꯝꯂꯕ ꯋꯥꯁꯛ ꯆꯦꯠꯈ꯭ꯔꯕ ꯀꯥꯔꯣꯡ ꯑꯁꯤꯕꯨ ꯌꯨꯝ ꯑꯁꯤꯗ ꯂꯩꯔꯒꯅꯨ ꯍꯥꯏꯕꯒꯤ ꯃꯇꯥꯒꯨꯝꯅ ꯃꯍꯥꯛꯀꯤ ꯈꯣꯡꯊꯥꯡ ꯃꯈꯣꯜ ꯇꯥꯍꯜꯂꯒ ꯇꯥꯜꯂꯛꯂꯤꯕꯅꯤ ꯂꯥꯏꯔꯦꯝꯕꯤꯁꯤꯅ
tasing na hairabada koyum lagi mafamda adum no wasak set no wasak lama taibang miyoy basi mayum da laing ngamde laining thok sanami latpi imong oiriga su laing thok mahang na mayum dagi inthok pa amari mayum da lahening na bagi ithella madi ro mag phawdi adu karong hoyi khang masidi imong da laing thok sanami himang lat oida bina makoi kulla sibu ko le laing thok ma ki loin bi oiri bi lairi misina karong asida yum masida lairaga nagi wasak adu ku ro haibi gi matagam talak li masipom namaksi karong adu dita magting ngammarina masana di khangjari adubu khunjam yamadudi akiba pakhat pa khakpok panatana kari oiribnu kari tauribnu haib du khangmanati paiti do matamasi makta thongala dom dagi sangi mahang karong asigi mafamda kari gumba amasu haigi aduga karong asig mahang oina thogol tauragi ngasai digi karong i loina bi oiribi simla asina kosi sinabada awaba amadi oirigini haina mahang na sang iba khunjam yam khunjamiyamsu hojikti yum danbiro ngasai no ngandring matamdigi ahingdagi khunjamiyam no famasida ahing yarek tebasu tawbire khulakpa sigya sukhi mati wabiri adubu hojikti ainu oina khulakpa karong asigi thawgol tawsiragi itai masimla itai masu changbiro yungi losin khumjingada thaba inkhang tawro paiti adu khangmanati imung adu digi tawrukli bas satrama yamadu khunjamiyam adu suwa ngangramdi mahai akiba pakhatpaga loin dun kari mong tawrukli badu makhoi imung asom digi haina khana thongala dum da loin makthukna khri shimla adu sumangol gi masi amadu fammaglai paiti na karungi manakta changsilaga tada karo tada ai wafum ama hai gi haina laksari aina samamnaba ama leiri mamang matamda samarak mi marak makhoi ohum na tabrani lempham thukli basi aduga ai khoina samumayung yariba maithiba pikhribadi asunna tangi samarak mi marak ani khaktani ama sina kadai waide lei khraba karamna sinari basa samarak mi marak amadi hana sikhra haibdu khangdabna paiti ma samang hairlibani karong tabli paiti gi mafumda hai ino paiti samarak mi marak amadi aina sungkhan maram hagisu aroiba oiram lagani ai khoina ngarang mai thiba pi khrewa makhoi ani duna loirabani makhoi gi matung taba sada nongda pumna mak ai khoi ani na mut khrabani adu bida makari suwarugan adu boibango nang amukta sangu ai khoi ka somda ngasai gi kari gum tamna ba khonjela matari masi atai kari sunati ai bu yom masdal lairagno haina kulla sibu koli balaire ni mahangai bu talibani nang sanglaga kari tawgi haibdu yengus natai masimla hoi simung asomda sang makidun lairabani karung asumna tabli harakpadi paite do fok laung hawat laga mahagado karung I kar sang agi lairam ni potche singno loina mak chak hairagi lairami kanashu laibati udi amuk thugla I adugo simla da itai mo hogi ka gi potlam seram singno loina mak chak hairagi lehawe adugo kanashu laite da kari gi damang itai mana kiri wakhal na tawriba oirangmani sangbiro itai imungi kupnom chinga selwa sinbiro asum tawna paiti asina numit asigi nungthil matama sidagi mahangna karong asibu thawgal tawdun leisari makhata na karisu tamnaba akiba pirak bachu tawrakili makhoi imong asomdagi matamdi adoma khawjangi numit asigi numidang oirangi matamadu yoksilga bakanda kawru singi singkhong adomdani mani adu dinga sainong alamdai tungkhibuduna hawjik phaw mahak ado mikap thoktaboi tawri amuk sung hang wakhol tai aduga amuk sima sadu namduna hektamak tumthari mahaki mawng adu ubada amaiba tolena dudi no kadabada ngairabani hiyenguni tawri basi yenguni amuk hawalai aduga oja amaiba haina kauramdaga amuk sima mina si kubli tawri hektamak napi marak si upsilaga tumkhiabini masibo mahik makain ga soida masha si loiran sikpada phuri phuranga thokpatari numidang ahingi matam ngaibada wagadorida ibudau kauru mahaki mafamdagi aina yai khorema singjang ado mi jagadori bani nasiri pibu pibira kadori bra tawri basibo hoida hai piraktra wasuma hutni ni dabadi yari asumna khallaga tolena do numidangi matam ngaina leringa serak asida kauru singi singkoi singing adomdagi kanago minu piya mane hikne kapagi khonchela makhak tarakani numidang orangi mamsu torko matamasida tolena do phuk laung hawgali tarak liba khonchela dum namhak adu khongol ledanu parap changpan adu amukana su leiba udi ta sengna hairabada malem leima imama hakna malem tebang pal sigi mong mata wasibo mahang khang mangam dabadagi hikna kaplibani lining thak pawru mahaki mafamda wakachari masi tolena khantharu dabani singkoi singa somda sangpani fajirab lokla masa masuleiram madu oda mahaki wakhalda khalli kauru singkhonga somdabu fatabla lainabu inmangam libasala nyahaki mamangda aina takibani pigi khonjeledabu taiwang kanabu oiriba khangdreda nongdamba mafamasida
ꯐꯠꯇꯕ ꯊꯋꯥꯏ ꯃꯤꯔꯦꯜ ꯂꯩꯀꯨꯠ ꯂꯩꯔꯥꯏꯗ ꯂꯩꯒꯗꯕ ꯅꯍꯥꯛꯅ ꯀꯔꯤꯒꯤꯅꯣ ꯇꯦꯡꯊꯥꯅ ꯑꯣꯏꯅ ꯀꯞꯄꯗꯤ ꯑꯩ ꯁꯃꯥꯏꯕ ꯇꯣꯂꯦꯟ ꯅꯍꯥꯛ ꯈꯪꯗ꯭ꯔꯤꯕ ꯀꯔꯤꯒꯤꯅꯣ ꯏꯕꯗꯣ ꯀꯧꯕ꯭ꯔꯨ ꯃꯍꯥꯛꯅ ꯃꯈꯨꯠꯇ ꯀꯪꯖꯩꯕꯨ ꯄꯥꯏ ꯐꯠꯇꯕ ꯂꯥꯏꯕꯨ ꯇꯥꯟꯕ ꯉꯝꯗ꯭ꯔꯕꯁꯨ ꯑꯩꯃꯛꯅ ꯇꯥꯟꯊꯣꯛꯂꯝꯒꯅꯤ ꯏꯕꯗꯣ ꯃꯍꯥꯛꯀꯤ ꯃꯁꯥꯏꯀꯣꯜꯅ ꯅꯪꯅ ꯂꯩꯕ ꯍꯧꯅꯕ꯭ꯔꯥ ꯑꯃꯥꯏꯕ ꯇꯣꯂꯦꯟ ꯋꯥꯍꯩ ꯑꯁꯤ ꯍꯦꯛ ꯍꯥꯏꯕ ꯂꯣꯏꯈꯤꯕꯒ ꯃꯍꯥꯛꯅ ꯅꯦꯠꯂꯤꯕ ꯂꯩꯕꯥꯛ ꯃꯐꯝ ꯑꯗꯨꯗ ꯖꯔ ꯖꯔ ꯍꯥꯏꯗꯨꯅ ꯃꯁꯥꯗꯨ ꯄꯨꯊꯔꯛꯂꯝꯃꯤ ꯃꯈ꯭ꯋꯥꯡꯒꯤ ꯆꯥꯡꯕ ꯄꯨꯊꯩ ꯃꯍꯥꯛ ꯉꯥꯏꯍꯥꯛꯇꯪꯗꯤ ꯃꯤꯍꯨꯜꯒ ꯀꯣꯛꯇꯣꯟꯅ ꯆꯣꯡꯂꯝꯃꯤ ꯑꯃꯥꯏꯕ ꯇꯣꯂꯦꯟ ꯑꯗꯣ ꯀꯔꯤ ꯃꯇꯧ ꯃꯁꯤꯗꯤ ꯑꯩꯒꯤ ꯈ꯭ꯋꯥꯡꯒꯤ ꯆꯥꯡ ꯑꯁꯤꯃ ꯂꯩꯔꯣꯅꯨ ꯑꯁꯤꯗ ꯃꯔꯝ ꯆꯥꯗꯅ ꯂꯣꯏꯅꯃꯛ ꯄꯨꯊꯈ꯭ꯔꯤꯕ ꯑꯁꯨꯝꯅ ꯇꯧꯔꯤꯉꯩ ꯁꯦꯔꯛꯇ ꯑꯃꯨꯛꯀꯁꯨ ꯍꯤꯛꯅ ꯀꯞꯄꯒꯤ ꯃꯈꯣꯜ ꯑꯃꯈꯛ ꯇꯥꯔꯛꯂꯅꯤ ꯃꯍꯥꯛ ꯍꯧꯖꯤꯛꯇꯤ ꯈꯪꯂꯤ ꯃꯍꯥꯛꯀꯤ ꯋꯥꯈꯜꯗ ꯈꯪꯅꯤꯡ ꯅꯤꯡꯁꯤꯡꯉꯛꯑꯝꯃꯤ ꯀꯞꯂꯤꯕꯁꯤ ꯂꯥꯏ ꯐꯠꯇꯕ ꯅꯠꯇꯦ ꯃꯥꯂꯦꯝ ꯂꯩꯃ ꯏꯃꯥꯅꯤ ꯍꯥꯏꯕꯗꯣ ꯋꯥꯈꯜꯗ ꯂꯥꯛꯂꯤ ꯉꯁꯥꯏ ꯃꯈꯩꯗꯤ ꯃꯍꯥꯛꯅ ꯊꯣꯏꯅ ꯈꯟꯖꯤꯟꯕ ꯉꯝꯂꯨꯗꯕꯅꯤ ꯍꯧꯖꯤꯛ ꯈꯛꯇꯗ ꯃꯍꯥꯛꯅ ꯈꯪꯂꯛꯄ ꯃꯤꯀꯨꯞ ꯑꯁꯤꯗ ꯃꯈꯨꯠ ꯑꯅꯤ ꯂꯣꯟꯅꯗꯨꯅ ꯈꯣꯟꯖꯦꯜ ꯇꯥꯔꯛꯂꯤ ꯃꯥꯏꯀꯩ ꯑꯗꯣꯝꯗ ꯑꯣꯟꯁꯤꯜꯂꯒ ꯑꯁꯨꯝꯅꯕꯨ ꯈꯨꯔꯨꯝꯖꯔꯛꯂꯝꯃꯤ ꯍꯦ ꯃꯥꯂꯦꯝ ꯂꯩꯃ ꯏꯃꯥ ꯅꯆꯥ ꯇꯣꯜꯂꯕꯗꯒꯤ ꯇꯣꯟꯕ ꯑꯩꯅ ꯈꯪꯖꯔꯨꯗ꯭ꯔꯤ ꯐꯠꯇ꯭ꯔꯕ ꯊꯋꯥꯏ ꯃꯤꯔꯦꯜ ꯅꯠꯇ꯭ꯔꯒꯅ ꯂꯝꯆꯠ ꯂꯝꯐꯣꯏꯅꯕ ꯐꯠꯇꯕ ꯂꯥꯏꯕ ꯑꯣꯏꯔꯤꯕ꯭ꯔꯥ ꯍꯥꯏꯗꯨꯅ ꯃꯤꯆꯩ ꯑꯊꯤꯕꯁꯨ ꯆꯩꯔꯨꯔꯤ ꯃꯁꯤꯒꯤꯗꯃꯛ ꯅꯆꯥ ꯑꯣꯏꯕ ꯑꯩꯕꯨ ꯉꯥꯛꯄꯤꯌꯨꯗꯨ ꯏꯃꯥꯅꯤ ꯍꯥꯏꯕ ꯈꯪꯖꯔꯨꯗ꯭ꯔꯤ ꯅꯆꯥꯕు ꯉꯥꯛꯄꯤꯌꯨ ꯅꯆꯥꯅ ꯃꯥꯏ ꯊꯛꯂꯨꯕꯒꯤ ꯏꯃꯥꯅꯤ ꯍꯥꯏꯗꯨꯅ ꯈꯪꯂꯨꯗ꯭ꯔꯤ ꯏꯃꯥ ꯃꯄꯤ ꯆꯥꯗꯨꯝ ꯇꯥꯅ ꯃꯈꯨꯠ ꯑꯅꯤ ꯂꯣꯟꯅꯗꯨꯅ ꯈꯨꯔꯨꯝꯖꯔꯛꯂꯕꯗ ꯃꯈ꯭ꯋꯥꯡ ꯃꯄꯥꯕꯨ ꯄꯨꯊꯔꯤꯕ ꯂꯩꯃꯥꯏꯗꯨ ꯃꯊꯟꯗ ꯖꯔ ꯖꯔ ꯍꯥꯏꯗꯨꯅ ꯍꯪꯒꯠꯂꯛꯂꯝꯃꯤ ꯄꯨꯝꯅꯃꯛ ꯂꯣꯏꯔꯕꯗ ꯑꯃꯥꯏꯕ ꯇꯣꯂꯦꯟ ꯑꯗꯨ ꯀꯥꯞꯂꯛꯂꯤꯕ ꯃꯥꯏꯀꯩ ꯑꯁꯣꯝꯗ ꯆꯪꯂꯒ ꯃꯔꯨ ꯂꯨꯞꯊꯔꯒ ꯃꯍꯥꯛ ꯑꯗꯨ ꯃꯈꯨꯠ ꯑꯅꯤ ꯂꯣꯟꯅꯗꯨꯅ ꯈꯨꯔꯨꯝꯖꯩ ꯑꯁꯨꯝꯅ ꯇꯧꯔꯤꯉꯩ ꯁꯦꯔꯛꯇ ꯑꯃꯃꯝ ꯃꯔꯛ ꯑꯗꯨꯗꯒꯤ ꯅꯨꯃꯤꯠꯀꯨꯝꯅ ꯃꯁꯦꯡ ꯃꯉꯥꯜ ꯅꯥꯏꯔꯕ ꯃꯁꯛ ꯃꯇꯧ ꯆꯪꯈꯣꯜꯂꯕ ꯌꯦꯡꯕꯒꯤ ꯄꯦꯟꯕ ꯅꯥꯏꯔꯤꯕ ꯃꯥꯂꯦꯝ ꯂꯩꯃ ꯏꯃꯥ ꯑꯗꯣ ꯃꯃꯤꯠꯇ ꯄꯤꯔꯥꯡ ꯆꯦꯟꯊꯔꯒ ꯊꯣꯔꯛꯂꯝꯃꯤ ꯑꯗꯨꯒ ꯃꯀꯣꯛ ꯅꯣꯟꯊꯗꯨꯅ ꯃꯈꯨꯠ ꯂꯣꯟꯅꯗꯨꯅ ꯈꯨꯔꯨꯝꯂꯤꯕ ꯑꯃꯥꯏꯕ ꯇꯣꯂꯦꯟꯗ ꯑꯁꯨꯝꯅꯕꯨ ꯍꯥꯏꯔꯤ ꯇꯥꯏꯕꯪ ꯃꯤꯔꯛꯇꯒꯤ ꯑꯊꯣꯏꯕ ꯑꯃꯥꯏ ꯁꯤꯂꯣꯟ ꯆꯠꯄ ꯑꯃꯥꯏꯕ ꯇꯣꯂꯦꯟ ꯉꯁꯤꯗꯤ ꯅꯃꯥ ꯑꯩꯅ ꯏꯁꯥ ꯅꯍꯥꯛꯀꯤ ꯅꯐꯝꯗ ꯆꯥꯡꯌꯦꯡ ꯑꯃꯈꯛ ꯇꯧꯕꯅꯤꯗꯣ ꯑꯗꯨꯕꯨ ꯅꯍꯥꯛꯇꯤ ꯑꯩꯅ ꯇꯧꯔꯤꯕ ꯆꯥꯡꯌꯦꯡ ꯑꯁꯤꯗ ꯃꯥꯏꯊꯤꯔꯤ ꯉꯥꯏꯍꯥꯛꯇꯪ ꯅꯪꯒꯤ ꯋꯥꯈꯜ ꯑꯗꯨ ꯂꯝꯆꯠ ꯅꯝꯐꯣꯏꯅꯗꯨꯅ ꯅꯃꯥ ꯑꯩꯍꯥꯛꯅꯤ ꯍꯥꯏꯕ ꯀꯥꯎꯍꯜꯂꯨꯕꯅꯤ ꯑꯗꯨꯕꯨ ꯏꯕꯨꯡꯉꯣ ꯅꯪꯒꯤ ꯅꯐꯝꯗ ꯑꯩꯅ ꯍꯥꯏꯈꯤ ꯅꯪꯅ ꯍꯧꯖꯤꯛ ꯄꯥꯏꯈꯠꯀꯗꯧꯔꯤꯕ ꯌꯥꯏ ꯇꯔꯦꯠꯀꯤ ꯃꯅꯨꯡꯗ ꯌꯥꯏ ꯈꯨꯔꯦꯝ ꯁꯤꯡꯖꯪ ꯍꯥꯏꯔꯤꯕꯁꯤꯗꯤ ꯇꯔꯥꯏꯕ ꯁꯤꯡꯖꯪ ꯅꯠꯇꯦꯗꯣ ꯃꯥꯂꯦꯝ ꯇꯥꯏꯕꯪ ꯄꯥꯜ ꯑꯁꯤꯗꯒꯤ ꯃꯍꯥꯛꯅ ꯍꯦꯟꯅ ꯃꯇꯤꯛ ꯃꯌꯥꯏ ꯂꯩꯕꯅꯤ ꯅꯃꯥ ꯑꯩꯍꯥꯛꯅ ꯂꯥꯡꯑꯣꯟ ꯇꯧꯗꯨꯅ ꯂꯩꯔꯤꯕ ꯃꯥꯂꯦꯝ ꯂꯩꯕꯥꯛ ꯂꯩꯃꯥꯏ ꯑꯁꯤꯕꯨ ꯃꯁꯨꯡ ꯇꯔꯦꯠ ꯇꯔꯥ ꯊꯣꯛꯅ ꯊꯨꯒꯥꯏꯕ ꯉꯝꯕ ꯑꯗꯨꯒꯨꯝꯂꯕ ꯑꯃꯠꯇ ꯉꯥꯏꯔꯕ ꯁꯤꯡꯖꯪꯅꯤ ꯃꯁꯤꯕꯨ ꯅꯍꯥꯛꯅ ꯃꯇꯧ ꯀꯔꯝꯅ ꯐꯪꯒꯗꯒꯦ ꯀꯔꯝꯅ ꯐꯪꯕ ꯉꯝꯒꯗꯕꯅꯣ ꯍꯥꯏꯕꯗꯣ ꯅꯕꯨꯗꯧ ꯀꯧꯕ꯭ꯔꯨ ꯃꯍꯥꯛꯅ ꯑꯩꯉꯣꯟꯗ ꯊꯧꯖꯤꯟꯗꯨꯅ ꯅꯃꯥ ꯑꯩꯅ ꯅꯪꯉꯣꯟꯗ ꯆꯥꯡꯌꯦꯡ ꯇꯧꯕꯅꯤ ꯑꯗꯨꯕꯨ ꯂꯥꯏꯕꯛ ꯊꯤꯕꯗꯤ ꯅꯍꯥꯛꯅ ꯅꯃꯥ ꯑꯩꯒꯤ ꯆꯥꯡꯌꯦꯡꯗ ꯃꯤꯔꯥꯏꯔꯗꯣ ꯍꯥꯏꯕꯤꯒꯦ ꯇꯥꯖꯧ ꯅꯕꯨꯗꯧ ꯀꯧꯕ꯭ꯔꯨ ꯃꯍꯥꯛꯅꯁꯨ ꯅꯍꯥꯛꯀꯤ ꯅꯐꯝꯗ ꯌꯥꯏ ꯈꯨꯔꯦꯝꯕ ꯁꯤꯡꯖꯪ ꯑꯗꯣ ꯄꯤꯔꯛꯄꯗꯤ ꯑꯣꯏꯊꯣꯛꯂꯔꯣꯏ ꯃꯗꯨꯒꯤ ꯃꯍꯨꯠꯇ ꯑꯇꯣꯞꯄ ꯂꯥꯏꯅꯤꯡꯊꯧ ꯑꯃꯒꯤ ꯃꯀꯥꯏꯐꯝꯗ ꯆꯠꯂꯨ ꯑꯗꯨꯒ ꯅꯤꯖꯔꯨꯆꯣ ꯍꯥꯏꯗꯨꯅ ꯂꯥꯏꯅꯤꯡꯊꯧ ꯀꯧꯕ꯭ꯔꯨ ꯃꯍꯥꯛꯅ ꯅꯪꯉꯣꯟꯗ ꯌꯥꯊꯪꯗꯨ ꯇꯥꯎꯊꯔꯛꯂꯒꯅꯤꯗꯣ ꯋꯥꯍꯩ ꯀꯌꯥ ꯑꯁꯤ ꯍꯥꯏꯔꯝꯂꯒ ꯃꯥꯂꯦꯝ ꯂꯩꯃ ꯏꯃꯥ ꯑꯗꯣ ꯆꯦꯡꯃꯥꯡ ꯃꯥꯡꯈ꯭ꯔꯦ ꯇꯁꯦꯡꯅ ꯍꯥꯏꯔꯕꯗ ꯃꯍꯥꯛ ꯉꯁꯥꯏꯗꯒꯤ ꯀꯞꯂꯤꯕꯁꯤ ꯇꯦꯡꯊꯥꯅ ꯑꯣꯏꯔꯤꯕꯁꯤ ꯇꯣꯂꯦꯟꯒꯤ ꯃꯐꯝꯗ ꯆꯥꯡꯌꯦꯡꯕꯨ ꯇꯧꯔꯤꯕꯅꯤ ꯑꯗꯨ ꯃꯍꯥꯛꯅꯁꯨ ꯇꯠꯇꯅ ꯏꯕꯨꯙꯧ ꯀꯧꯕ꯭ꯔꯨ ꯃꯍꯥꯛꯀꯤ ꯃꯐꯝꯗ ꯃꯍꯥꯛꯀꯤ ꯑꯋꯥꯕꯁꯤ ꯈꯪꯕ ꯉꯝꯗꯕꯗꯒꯤ ꯑꯃꯨꯛꯁꯨ ꯋꯥꯀꯠꯄ ꯑꯣꯏꯅ ꯀꯞꯄꯅꯤ ꯃꯥꯂꯦꯝ ꯂꯩꯃ ꯏꯃꯥ ꯑꯁꯤꯅ ꯉꯁꯤꯒꯤ ꯅꯨꯃꯤꯠꯇ ꯀꯞꯂꯤꯕꯁꯤꯗꯤ ꯃꯍꯥꯛꯀꯤ ꯑꯔꯨꯝꯕꯁꯤ ꯀꯣꯛꯄꯤꯔꯣ ꯍꯥꯏꯕꯒꯤ ꯃꯇꯥꯒꯨꯝꯅ ꯇꯣꯂꯦꯟꯒꯤ ꯃꯐꯝꯗ ꯈꯪꯍꯟꯗꯨꯅ ꯀꯞꯂꯤꯕꯅꯤ ꯇꯣꯂꯦꯟꯗ ꯆꯥꯡꯌꯦꯡ ꯇꯧꯔꯤꯕꯅꯤ ꯇꯁꯦꯡꯅ ꯍꯥꯏꯔꯕꯗ ꯏꯕꯨꯙꯧ ꯀꯧꯕ꯭ꯔꯨ ꯃꯍꯥꯛꯀꯤ ꯀꯨꯝꯍꯩ ꯍꯧꯔꯗꯤ ꯑꯃꯥꯏꯕ ꯇꯣꯂꯦꯟꯒꯤ ꯄꯨꯟꯁꯤꯗ ꯋꯥꯕꯗꯒꯤ ꯋꯥꯕ ꯈꯣꯡꯆꯠ ꯑꯃ ꯑꯣꯏꯍꯟꯈꯤ ꯑꯃꯥꯏꯕ ꯇꯣꯂꯦꯟꯒꯤ ꯄꯨꯟꯁꯤꯗ ꯍꯥꯏꯗꯨꯅ ꯏꯕꯨꯙꯧ ꯀꯧꯕ꯭ꯔꯨ ꯃꯍꯥꯛꯅ ꯁꯔꯧ ꯂꯥꯡꯕꯨ ꯁꯤꯜꯂꯛꯂꯤꯕꯅꯤ ꯇꯣꯂꯦꯟ ꯑꯗꯨ ꯃꯄꯤ ꯆꯥꯗꯨꯝ ꯇꯥꯅ ꯃꯍꯥꯛ ꯃꯔꯨ ꯂꯨꯞꯊꯅ ꯈꯨꯔꯨꯝꯂꯝꯕꯗꯒꯤ ꯃꯃꯥꯏ ꯅꯣꯡꯈꯠꯂꯛꯏ ꯀꯅꯥꯁꯨ ꯂꯩꯕ ꯎꯗꯦ ꯂꯥꯏꯔꯦꯝꯕꯤ ꯃꯍꯥꯛ ꯑꯗꯨꯗꯤ ꯃꯥꯡꯈ꯭ꯔꯕꯅꯤ ꯀꯔꯤꯅꯣ ꯍꯧꯖꯤꯛ ꯑꯩꯒꯤ ꯃꯥꯡꯗ ꯎꯈꯤꯕꯗꯨꯕꯨ ꯃꯗꯨꯕꯨ ꯇꯁꯦꯡꯅ ꯇꯥꯏꯕꯪ ꯑꯣꯏꯔꯤꯗ꯭ꯔꯥ ꯏꯕꯨꯙꯧ ꯀꯧꯕ꯭ꯔꯨ ꯃꯍꯥꯛꯅꯁꯨ ꯌꯥꯏ ꯈꯨꯔꯦꯝꯕ ꯁꯤꯡꯖꯪ ꯑꯗꯨ ꯑꯩꯒꯤ ꯈꯨꯠꯇ ꯄꯤꯔꯛꯂꯣꯏ ꯍꯥꯏꯕ ꯆꯨꯝꯂꯦꯗꯅ ꯃꯁꯤꯗꯤ ꯑꯩꯅ ꯈꯟꯖꯕꯗ ꯆꯨꯝꯂꯦꯗꯅ ꯑꯩꯕꯨ ꯑꯃꯨꯛ ꯍꯟꯅ ꯀꯧꯕ꯭ꯔꯨ ꯆꯤꯡꯒꯤ ꯆꯤꯡꯈꯣꯡ ꯑꯁꯤꯗꯒꯤ ꯏꯕꯨꯙꯧ ꯊꯥꯡꯖꯤꯡ ꯆꯤꯡꯈꯣꯡꯗ ꯑꯃꯨꯛ ꯆꯠꯄ ꯇꯥꯔꯤꯕ꯭ꯔꯥ ꯏꯕꯨꯙꯧ ꯊꯥꯡꯖꯤꯡ ꯃꯍꯥꯛꯀꯤ ꯃꯐꯝꯗ ꯍꯥꯏꯖꯔꯨꯆꯧ ꯍꯥꯏꯕꯗꯨ ꯏꯕꯨꯙꯧ ꯀꯧꯕ꯭ꯔꯨ ꯃꯍꯥꯛꯅ ꯁꯣꯏꯗꯅꯃꯛꯀꯤ ꯍꯥꯏꯔꯛꯂꯒꯅꯤ ꯑꯗꯨꯕꯨ ꯅꯤꯄꯥꯅꯤ ꯅꯤꯡꯍꯟꯅꯕ ꯂꯩꯔꯣꯏ ꯑꯩꯅ ꯍꯣꯔꯦꯟ ꯅꯨꯃꯤꯗꯥꯡ ꯑꯍꯤꯡꯒꯤ ꯃꯇꯝꯗ ꯏꯕꯨꯙꯧ ꯃꯍꯥꯛꯀꯤ ꯃꯐꯝꯗ ꯊꯧꯅꯤ ꯄꯔꯩ ꯁꯦꯠꯅ ꯑꯩꯅ ꯈꯨꯔꯨꯝꯖꯒꯅꯤ ꯃꯍꯥꯛꯀꯤ ꯃꯕꯨꯛꯅꯤꯡ ꯄꯦꯜꯍꯟꯖꯒꯅꯤ ꯑꯗꯨꯒ ꯑꯩꯉꯣꯟꯗ ꯌꯥꯏ ꯈꯨꯔꯦꯝꯕ ꯁꯤꯡꯖꯪ ꯑꯗꯨ ꯄꯤꯅꯕꯤꯌꯨ ꯍꯥꯏꯗꯨꯅ ꯑꯔꯣꯏꯕ ꯑꯣꯏꯅ ꯈꯨꯔꯨꯝꯖꯒꯅꯤ ꯌꯥꯔꯛꯇ꯭ꯔꯒꯅ ꯏꯕꯨꯙꯧ ꯃꯍꯥꯛꯅ ꯍꯥꯏꯕ ꯊꯥꯡꯖꯤꯡ ꯆꯤꯡꯈꯣꯡ ꯑꯁꯣꯝꯗ ꯑꯃꯨꯛ ꯍꯟꯅ ꯆꯠꯄ ꯇꯥꯔꯦꯗꯅ ꯑꯣꯟꯊꯣꯛꯄꯅꯤꯗꯀꯣ ꯑꯃꯥꯏꯕ ꯇꯣꯂꯦꯟ ꯅꯪꯒꯤ ꯄꯨꯟꯁꯤ ꯈꯣꯡꯆꯠ ꯑꯁꯤ ꯍꯧꯖꯤꯛꯇꯗ ꯍꯦꯛ ꯂꯥꯏꯔꯦꯝꯕꯤ ꯃꯍꯥꯛꯀꯤ ꯆꯥꯡꯌꯦꯡ ꯑꯗꯨꯝ ꯃꯥꯏꯊꯤꯈꯤꯗꯀꯣ ꯑꯩꯁꯦ ꯑꯆꯠꯆꯥ ꯑꯁꯤ ꯍꯥꯏꯔꯤꯕ ꯆꯤꯡꯈꯣꯡ ꯑꯗꯣꯝꯗ ꯃꯅꯤꯅ ꯍꯤꯞꯄꯒ ꯂꯩꯍꯧꯔꯤꯕ ꯃꯥꯏꯀꯩ ꯑꯁꯣꯝꯗ ꯆꯪꯂꯒ ꯃꯃꯥꯏ ꯑꯗꯨ ꯈꯥ ꯑꯣꯜꯂꯒ ꯑꯃꯥꯏꯕ ꯇꯣꯂꯦꯟ ꯑꯗꯨ ꯅꯨꯡꯁꯨ ꯅꯨꯡꯖꯥꯅꯗꯨꯅ ꯐꯝꯃꯒ ꯂꯩꯔꯤ ꯑꯍꯤꯡꯒꯤ ꯃꯇꯝ ꯉꯥꯏꯅ ꯃꯇꯝꯗꯤ ꯍꯧꯖꯤꯟꯈꯤꯕꯅ ꯍꯧꯖꯤꯛ ꯅꯨꯃꯤꯗꯥꯡꯒꯤ ꯊꯪꯖꯤꯜꯂꯛꯂꯕ ꯃꯇꯝ ꯑꯗꯨ ꯌꯧꯁꯤꯜꯂꯛꯂꯝꯃꯤ
nakal amaromdana sanakhulani haina khibagi matung inna yumthong guding digi nipa amam thoklaga khulla sigillaira khullak amadi yumthong guding sang ahinga sibu yarek pa ahinga sibu sang ba khai dum yanari tomunga du suma kho yumasi oina thoami yumasida nipi ja ori ma khoi ni khak leibda masara tu singman ngai ta ba amadi fawi angang masala inga masina mapangal matikal le haijera basu angang masama oina ma khoin ubanina thoina pungning lumba oirudi lusina mama tarik thagi mafamda shuna hairam ima babana thokriba sibu ahing supa hayeng nongala fawa kungi laira khulak asida do maksalaga sangaga laiguduri basala ahagi matam go oisilakpan masasi nadana ko phibam amashararo tarik thana ai shu khairi bnebema adu buna pa sina amate yade ai khoina ngangbo wa ka sima thunna bo hapi banati adu gi sharuk podine sesesi isu wasiga salo tumuro salo nasani pasi mapal thuan nganu ko mahak si ahingi matamda mapal ga thokpa yaba nati aina sungkhan madei bema ai khoi khulla sida hauksik nauna ya kairak lebal mira laira khangdabasi masina nasani pa lainga masibo yengkirakani haina ai wakal da khali aina thasei ni bema aduna ko nangna nasani pasi kupna senagadabani mahangni yum masigi mapalangda ai ngek thokhiba tarabadi khudong thiba amadi thokaduribani koi bema Lucina khangjarima ai pumna makupna sena seragi adudi ima ai tumba sangliko wai kya si harga Lucia do tumba sang adu bu tharik hadu mapuroi ba halakri fawdi tung chure haina khalga mak lai nongala faw mapuroi dun lai rabs mak si nongala faw tum loi haibigi wakal dai agi matam oisil liba mahak na mayai kagi foglang adu dun ngaraga oiron tawri bado matam de mag haujin ki ahingi pung taramat hoi mag haga tasilak matam baro taram dagi matam adu yok silak ami makuta maina mapai na nga saidigi kolgi laira khulaga do sangna makoi sing su wari masadu pop tari tumning man masadu lak lakna singak dami mayam aduna ahagi matam oiraba tumungda bo simna hairami mama tumung ai khoi miyama sigi marakta mamon ahal haibdo oiri mamari yumda sangbiro makha tabadi ai khoi na sangja horagi mamon ai khoi irakta tinduna adumak ahinga situmda tarabadi hayeng nongalakpada mama isa soi na soklagan isa su narakpa yai mama laklo mama gi yum phawba tinjin giragi tumung nei kai boy tawraga hera ibango aisu ahal oijerabasu ipangal aduk hanap son medina tedna Karigi khulgi miyama sina sangbusi aini yauroi ai yaugani nongan phawbudi yaugani ngasidi karimata khalluganu nagi mama ai haujik tumningbasu phawdi khulla sida karam mathawduk puthogla ba haina mitna singna lairibani nangi mama si nipadnu mukhairiklam mama ai khoi pulliba singa sidi na ha ngakni do ai khoi kun thamuk pulliba si mayama sigi marakta mamana ahal haibdo oide mama sangbiroda hayeng nongalaga mama isa yamna soklagani mama gi yum maduda nipa tai su leibanati angang masapik liba laingam maduna tana mama sangbiro law mama yum phawtin jin lagi tumbungna phare ai bongona khoina bu mama ai sanglo haina thamoi seng hairabadi laklo ai yum phawtin diru law koi khonjila sida mak leibadin sinaga phobani sas tasengna hairabadi sas hitaraban hayang nongalaga lok thongmaduribara kaino khangdi mama sangbiru law kholi khunjila domda nuksit aing masu kaya masi libasina haksang yairabadi mama khaknati naha oiribai khoisu lok thongmadi soiroi masigi nuksit khosit asiri mama gi matamdai khoi gi sana kulladuna leirama mafmaduga yamna khenai mawong amagi nuksit khosini siri asumna hairaga makhoina tumunga sibu mayum tamna tenjilakla adu angapadi makhoi nga sairi sana kulla sia khoi da ngak sinan leibado karimata ahongba makhoi mamitta lai orabsu mi oirabsu amat ubu fang adu hojik tumunga sibu tenjin masangpada tumungi shmang batawla domda makhut samnaraga kori koina thabal songba gi mawungda makhut na sadu khat na makhongdu kau dun layamnido makhoi sang leba mi ani homadun uri madu ubu makhoi samna chap yungmani laimai ta ngek lawna pham tharaga tumini tawribado tumbungna ibungosa na khoi langan ko nangi mama karino ma yegi tomong ado hogoli tapna ado makhong ado khara phaglap leplaga mangak ado non tharaga yenglan madum yengba kan uri mahang thabal songbo kai bu shumang ado kori koi ni leiribado kariguma saktam palam ado uribado uri makhong lebak ta de malang pala ado pairiga karigumba masak mong manadaba mong kayam suram madu ubda tomong ado khangpre khang mahak ado leimai te tu tharakpan naha ani homnur ngai
마마부 그도비라기 시봉어 아이고 나위 가리농기 크랑간 톡하게 이행로는 화이를 톡이다 온톡하기 비밥니다 아이코이 수망시들 레이디바 싱시 마콩싱 시볼 레이바쿠 다리 봉어 마시고 오이바다이 한덕 노랑 아이코이 푸기 레이르 굴락 아마디 윰통 그링 쌍쌍 아기 도중마 그야 비리바 윰기 통다 꽁꽁 하이는 고 하이 이마야지 마시고 아이코이 가람 도시 더우링의 세력 아시다 아이코이나 쌍시루가 가리부 토거드리바 하면 하릭람 마마 아이 더우기 마코이시 가야목 얌나 마후미야이 깐마노 하이브도 얘기 농두맘을 라우컬리 장팜 통과하두더기 아두고 훗라운 샤푸가는 마학나 마밋 아두 미이행 담르갈랑 마학나 눅어두는 랑바 가르다 수망어두다 뽑다바가 혹시트다 꼬리 꼬인 다벌 송무기 마옹 떠르모도 생망망키라미 다벌기 뭉알어두다 마익생은 마코이 어머리에두는 우리보다 모두 우어다 마코이 싱에도 응악도 아무포 꼬이보두다 꼬이는 꼬이는 얘기 후부 라우버 능시tka 야하무시 마코이게 통과하라도 없는 시실락는 모두 우어다 또 뭉어도 마사르 또 송키바 강하우리 이붕어 lạc lo ai yung masip ho tinjin biro ai sang masita sing na ki hausi u khribudu mangla tai bangla imana pokpadi amuk ta phau udri sei asuk koi ne punsirak pasi nipa na ha khara dun mama ki ru banu namak ai khoi lei bisi maibul lasidin purak lamadi phaga da thabal fari haidin mama tinjin masi maibul yawra khije nei khoi masina su oi batai maya sang ma yawram na bari ai khoi uri basi uram dab su yai ko 아쉬움나 하이르가 마코이네 도몽아도 팀질람니 아두가 마코이 아니 호모디스 하우비시테 오키베두기 와리 사나사나레가 마코이 미야마 상어우리바도 옴다 셋크리 도몽나 통틸라가 호우리 다릭 하두가 사이마카이 박랑아도다 nga르가 우이로노니 tum타람다 마포로이비 콘젤 따바데 캉프리 캉 호글락람 마망 통어도 황도코도 마포로이보 오헤레가 라이람 다릭 타 통시아목다 하늘 론친키기 통어도 감랑나 팅진크리 보나 타진크리 아두가 미하키 마마한다 마코이 수망다 떠오르마 뿜나막도 마하키 누피 다릭 타다다 다릭 타스마미 나도 싹임 관리 똠닝버가 로이나 막 가이크리 똠닝버가 로이나 막 한크리 에 다싱나 막이라니 모이 빠바 하우시킹 하키 마마한다 우크리 하이리버두보 nga시리 nyana khalu khada sumangai thongna sumangai kari suwa kaiba amadi tamna basu torakti as ai ta singa kibo kireda ai khoi khulla se thadok lamlaga mapa kata idunu masalaga leirugana phagadrani khulla si lei basi posi ga ten gada mali isani pa tole na lei dabada tumbungna nipi aduk hangna wakan son thaganuda se tumura sila matamas ayaw kre barugi pungja tarakada ba khasik tengai namang nupi ga na sunupa ga tum khabra ngasai tum khrabani aina thiamdana tumani khrabani namang nupi ya su wakal nungai khidabani ko yum masid ni pam to su leibanati angang masai bongoi sho sinadi kaidorogani mahakti kari su khangjabanati khoyum lai gumna mapangal kale haiduno si ipang pangjaba angang asibu ai khoine karamna mahak asimu palanga thaduk laga tamnarak liba ki khang per liba sibu mahang sang lugadabano adum magni nasunu pa si lai jeraba swai khoige sari ihang hang liba si tumbungna adu kaidoragine nupi nangbo haugziki ai sang legana tumura silao matam thengli hayeng nongalak yahau thenglo saruk hauzi ngantana tum haubuna fatrani laklo wahai kya shai ga makhoi ni makto tum musangnak ashomna kamdori ahing sabuki matam yauk silba kala sida amai ba tolena madiman mani ado mamit ado sakphu munglaw thokai ahing gi matam sida ma khongrai sina phamaglai 다시행나 하이라바나 망 아용 인텔리 마탐다 뽐모이 동키바니야 아hinga sida mahak tumba yadna laili amaiba tolinani mani asi tumjakrasin tumkraba kana mahaki lai thok tawgudriba ibuda kawru mahaki mafamda thawni jagudriba to bangthoki haidna khan aduba mani tumdrabani ma kariri upai barugi pungjani yorpada amaiba tolin mamai do makha oli khuru khuda kullaglingaida makul ani lonar khurumjerga asumda bo ibudo mahaki mafamda thawni jai mani adudi mahaki thoka famlaga do mak tolene tawribudu yenga galaidi he ibudo kawru nasuna sa woiba karisu khangjidraba amaiba tolen ihangna khuru khuda kubang changjo tara lonarga khurumjari ibudo gi mafamda nasu aina laksari basyatai karigine nattido mamangi matam nasu ai khutagi lauksin dikiba yai khure masingjang ado sinabiu haini ibudo gi mafamda thawni pari sesaribani ibudo nahakya thoibani maikaya somdi ibudo gi nasek ngal na malem pumbasiu ngan thoibani do ibudo nasuna sa oiba karisu khangjidraba aina soi khilan ki bakaya yaurab sungak piu ibudo nasuna haijari basi tabirabadi nasuda paukum biraudo
asumna hanjin khorammi tare taraga khoram laba kanda kauru singma yadomda mangal nai ngan thorak pagi kari gumba amakha urak lam madubu ubuda amai batuline do masadu kok digi ton fautu sungmani thangna bi kupta tayong miyo bi sakam bal olge bu do kauru mahak to angu visual bu lai ting do amai batulin gi mamang makta numit mangal nai ngan thorak sapong lam aduga amai batulin bu yeng na sim hai tayong miyo laktiya thoiba amai silon chatpa amai batole nangina famda nabudo kaubro ehakna ngasi de hairagedo nabudo ay takhibaliklam maduka ay nahang salaklabadi naki ay kurima singjang adu ikut magna sinagadaban adu madu sunnatedo nangna khujin kunan tok natun kombadagi nabudo ay sanging kaya tau sumai tirabadina nangi nakuta yay kurima singjang adu ay sinabang amlaroy matung tabada nahakna 당진 싱창 소마이가이 담로 나보다 당진덕이 아무 니셔로 망나 순낭이나 펌데 쌍인 가야리 소이나 따르카니 마두부 하이나 싱나나 학나 사무 마용 야가다바니 쌍인 싱아도 나는 마이 박라바디 나보다 당진 마학나 낭기나 펌데 야이 코레마 싱장가도 소이나 시나가니 나항나 수캉리브도 망아이 야이 코레마 싱장가도 네드링아이 망모이네나 나항 마펌마시다 통라바까 나보다 아기 아텐 보수까비데도 kaubro ay gising sang na pongway tatar kaluk lamas homda wahay marang kay na paliba sidagi heklaga lalaton takta hablaga nabudo ay ngonda atin pot po karam labadi masiyaw na pamloy labadi ko ay gitamoy na penday taybang miyoy latigya thoiba yit kilamdang woybo sasaro nabudo tangjing singi may kaya somda sangay nga do may pakpangamzaba oyo asyong na iba daw kaubro mahak na wala o do tada na pakumpiram laga amok siyang mangmangkri amai betul masap namuk kumang sobani udah kobrum hanga piram dia pautak adu tabda nontok panida ko ai lai bakasi asi yang nasira batanja sida ni bedo mahang sanging bi basibo ai ni nam pu na mai ti han kidako hari adu oi batar ai haujik ibudo tangjing sing sang som mai kai tam bata nakala som nagi ibudo tangjing mahaki sing adu yamna thamna badi oidri inak tinak narakat malem taibang pala sima tak makadang on kibadagi yamna naknabang famama haibdo oidri ibong mani nang sunamit na nado singli banatra masibo mamit asipang na pang tumlabasa yeng kibami fama dagi maya asi karag sungong hong di basibo maya dagi matil ba oror taba makai masin dawri basibo kari maniya do masay makai ibo daw mahang na hairi ba konje adu di mahak manakong adu da tajay adu masak magtimaki mamit asin ubari fangkiri madu magna mahak angat pa amagaloy na singma yadom di yingay layri ba tabal yung mga alas so ontong na pati na pukri mayik ontong na singkabani amay ba tolin na paraprap chang silga manigi masada pupok taray adu ga masado nung hit na ba konje la magaloy na asyong na hairi ibo nga mani ay koigati mafumashida laitri ibadaw mahang na sutawzan bidri pirak pasanging kaya taray na ay na natahiraga sat kiba na maram mo oiraga haugsik amuk aying matamashida ay koy na tangjing sing sangi may kaya dong tamnasi ibadaw tangjing mahaki sanging na kari oirak pagkari tamlaraba haybudo amuk yeng rosi ontok panida ko ay na kanja kibado lay silembigit haway mirela dun ay nguna ay kibado sumdi sumiko ibadaw kaubro mahang na taray ni ay kurema singjang ado pirak loy hay na ibang umani nang butarabra mani ado foglaw na hawalak lami amay ba tulen inuhong narab kunsila do tabada mahak wakal kang tatay usa amay ba hawjik ay ngi matamashida ko ibudaw tangjing sing sang somday koy ni karam na sakraba mamang ni matamday koy imana haybirak bada tangjing sing sang adong mitathak lok lama sombulay fumiyam na kaliha ay ngi matam na nakala somday koy na sakraba yaure haygo sing sang na poma somda sangsin madi ay pangde noong na mapung phana ngala baday koy lambi ado hasina mayik sing uraba kana tangjing sing sang may kay som tamle sido sa may ba hawsi ay ngi matam masiding hapot harasi noong lamday matamdagi kong salasi amay ba tolen duwa ngangdi mahak tuminin na pi kaya na hawriyo marak aduda longkrak long hipi no modula tiya takta tukli bumayag siyang nabathaza mari tawan misya kaya adu yeng na mahak ado makul aniya aduna maku aduda mon khang naraga longkrak long na sakting ting na hipaga mahak ado wakal kaya khali mani adu so amay batulen adu mathuwa yam na nungayram lor hayab dukhan amay batulen imanakta sang silaga mahang na washum na hay oza amay ba oza na karihina adu wakal son thabiri badi ozagi nai oiba aina ozabu kaidaw nungda nathayraga chatsiroi
ꯑꯣꯖꯥ ꯃꯥꯏꯕꯅ ꯆꯠꯄ ꯃꯥꯏꯀꯩ ꯑꯁꯣꯝꯗ ꯑꯩꯁꯨ ꯑꯗꯨꯃꯛ ꯇꯨꯡ ꯏꯟꯖꯔꯛꯈꯤ ꯀꯔꯤꯁꯨ ꯈꯟꯕꯤꯒꯅꯨ ꯑꯩ ꯏꯁꯥꯗ ꯑꯋꯥꯕ ꯂꯩꯇꯦ ꯑꯣꯖꯥꯒꯤ ꯇꯨꯡ ꯏꯟꯖꯔꯛꯄ ꯑꯣꯖꯥꯒꯤ ꯊꯧꯒꯜ ꯐꯪꯖꯕꯗꯤ ꯋꯥꯈꯜ ꯅꯨꯡꯉꯥꯏꯖꯔꯤꯕꯅꯤ ꯑꯁꯤ ꯍꯥꯏꯔꯒ ꯃꯅꯤꯡꯅ ꯑꯃꯥꯏꯕ ꯇꯣꯂꯦꯟꯒꯤ ꯃꯈꯣꯡ ꯑꯗꯨ ꯃꯍꯥꯛꯅ ꯅꯝꯕꯤꯔꯤ ꯑꯃꯥꯏꯕ ꯇꯣꯂꯦꯟꯅ ꯃꯅꯤꯗ ꯅꯨꯡꯁꯤꯅ ꯌꯦꯡꯂꯒ ꯏꯕꯨꯡ ꯑꯃꯅꯤ ꯅꯪꯁꯨ ꯋꯥꯖꯔꯕꯅꯤꯀꯣ ꯅꯈꯣꯡ ꯅꯈꯨꯠꯀ ꯂꯣꯏꯅꯃꯛ ꯁꯤꯗꯔꯝꯂꯒꯅꯤ ꯄꯣꯊꯥꯖꯔꯣ ꯄꯣꯊꯥꯖꯔꯣ ꯍꯌꯦꯡ ꯅꯣꯡꯉꯥꯜꯂꯝꯗꯥꯏꯗ ꯑꯩꯕꯨ ꯊꯥꯡꯖꯤꯡ ꯆꯤꯡꯁꯥꯡ ꯑꯁꯣꯝꯗ ꯃꯥꯏꯀꯩ ꯇꯝꯂꯁꯤ ꯅꯪꯁꯨ ꯀꯔꯤꯁꯨ ꯅꯠꯇꯕꯗ ꯑꯩꯒꯤ ꯇꯨꯡ ꯏꯟꯅꯔꯛꯂꯕꯗꯒꯤ ꯋꯥꯔꯕꯅꯤꯀꯣ ꯈꯣꯡꯆꯠ ꯑꯁꯤ ꯊꯟꯅ ꯂꯥꯛꯆꯔꯝꯂꯕꯗꯤ ꯃꯁꯤ ꯊꯣꯛꯂꯣꯏꯗꯕꯅꯤ ꯃꯤ ꯄꯨꯔꯕꯅ ꯃꯤꯁꯨ ꯋꯥꯍꯜꯂꯤ ꯑꯣꯖꯥ ꯃꯥꯏꯕ ꯑꯣꯖꯥꯅ ꯍꯥꯏꯔꯤꯕ ꯋꯥꯍꯩꯗꯨꯕꯨ ꯀꯔꯤꯅꯣ ꯀꯔꯤꯗꯕꯨ ꯆꯥꯟꯅꯔꯤꯕꯒꯦ ꯑꯣꯖꯥ ꯑꯩ ꯀꯔꯤꯁꯨ ꯋꯥꯖꯗꯦ ꯊꯋꯥꯏꯁꯤ ꯊꯥꯔꯕꯁꯨ ꯑꯣꯖꯥꯒꯤ ꯊꯧꯒꯜ ꯐꯪꯖꯔꯒ ꯊꯥꯖꯈꯤꯒꯦ ꯄꯥꯂꯦꯝ ꯏꯃꯥ ꯃꯍꯥꯛꯅꯁꯨ ꯍꯔꯥꯎꯖꯒꯅꯤ ꯑꯩ ꯇꯨꯝꯅꯤꯡꯗꯦ ꯑꯍꯤꯡ ꯑꯁꯤꯃ ꯑꯣꯖꯥꯒꯤ ꯊꯧꯒꯜ ꯇꯧꯖꯒꯦ ꯑꯣꯖꯥꯒꯤ ꯈꯣꯡ ꯑꯁꯤ ꯂꯝꯁꯥꯡ ꯉꯥꯛꯄꯒꯤ ꯑꯣꯟꯊꯣꯛꯅ ꯋꯥꯔꯝꯂꯒꯅꯤ ꯅꯅꯥꯏ ꯑꯩꯒꯤꯗꯤ ꯀꯔꯤꯁꯨ ꯇꯧꯖꯔꯤ ꯑꯁꯨꯝꯅ ꯍꯥꯏꯔꯒ ꯑꯃꯥꯏꯕ ꯇꯣꯂꯦꯟꯒꯤ ꯃꯈꯣꯡ ꯃꯈꯨꯠ ꯑꯗꯨ ꯃꯅꯤꯅ ꯅꯝꯕꯤꯔꯤ ꯃꯇꯝꯗꯤ ꯑꯗꯨꯃꯛ ꯍꯧꯖꯤꯟꯈꯤ ꯑꯍꯤꯡ ꯆꯕꯨꯛꯀꯤ ꯃꯇꯝ ꯑꯗꯨ ꯂꯥꯟꯁꯤꯟꯈ꯭ꯔꯦ ꯄꯨꯡ 2ꯒ ꯇꯥꯁꯤꯜꯂꯛꯄ ꯃꯇꯝ ꯑꯗꯨꯗꯅꯤ ꯅꯥꯀꯜ ꯑꯃꯔꯣꯝꯗꯅ ꯁꯅꯥꯈꯨꯜ ꯑꯁꯤꯗ ꯀꯝꯗꯧꯔꯤ ꯅꯤꯄꯥ ꯅꯍꯥ ꯃꯈꯣꯏ ꯁꯪꯂꯤꯕ ꯃꯌꯥꯝ ꯑꯗꯨ ꯃꯊꯪ ꯑꯃꯗꯒꯤ ꯑꯅꯤ ꯑꯅꯤꯗꯒꯤ ꯑꯍꯨꯝ ꯐꯥꯎꯕꯗ ꯁꯟꯗꯣꯛꯈꯤꯕꯅ ꯇꯨꯝꯃꯨꯡꯕꯨ ꯊꯤꯜꯂꯨꯕꯗ ꯃꯈꯣꯏꯅ ꯎꯔꯛꯄ ꯊꯦꯡꯅꯔꯛꯄ ꯄꯨꯝꯅꯃꯛꯇꯨ ꯋꯥ ꯂꯥꯎꯈ꯭ꯔꯦ ꯃꯈꯣꯏ ꯃꯁꯦꯜ ꯑꯗꯨ ꯀꯤꯔꯨꯞ ꯇꯧꯏ ꯑꯃꯒ ꯑꯃꯨꯛ ꯑꯁꯨꯝꯅ ꯍꯥꯏꯅꯔꯤ ꯏꯇꯥꯎ तसेंना हायरबदा खोय मियाम युवा खुलमिंग खोन अहिंग असिद निलरबदा लाइफ फतबदी ओइरंगनि मखोय जो साफोंग ngамदबो ओइरंगनि आइ खोय सिंग से हाइनरगा मसी मसी दंगे हक एक लाइसिनरगा येंगसिरा लेर खुलक असिदा मखोय जो साफोंग लक्र हाइदु येंगसि अदुगा आइ खोय कोइ तान तालसि मैबुलसि पारगा मसुना तौबने फारोइद्रनि निपादुना हारिबो वादु मथंग मरी सन्नखै मखोय कुंथ्रा मुक्तो अमत ओइना हारिबो वासिदि यानरम अदुना फरगनि ताव कुंथोंदा आइ खोय संसिलगा आइ खोय लोटलगा पाक्थरगा लेरसि अदुगा फत्रबलाइदुना हेक मथि फोंगपदा आइ खोय म्याम मैबुल असि सुखलगा हेकदमा हाइरगा मखोय खुलगी खुंजिलादोना ताथुकिगदा मखोय मसिन यानरगा मखोयना संगिबा थोंगाला सोंदा पाक्थरगा तमिन लुम्मगा लै मखोय कुंथ्रा मुक्तो मतम असिमक्तदा इसी खुल्लबा कौजिंग हारोगी मखोल ngarang tarab kalasida lawa asaba nungsit amaka kolgi konjeladondiki sisilakpagi makol ama tar nungsit aduna sakhukan sisilakpana khullasidda laiba yomthong khuding loimak sinma thunglari matam asimakda nuksina sinma thungna yelarabada masak masadi khangdaba musin muba wangboi nemoi tawba kayam phan launu kasu koyadagi sungthorakna aduga yumthong khuding sang nongalamdagi matam asida makhoi tamnara isaba horakna makhoi singdo sabsari haidna khanaraba mal मकुता पावरिबा मैनम मदो मै सत चुखलगा लाइ थोलि मदोम द या लावरगा मखोय खुबा खुरग सेंसिन लयाम सिंग सापुक लिंगमदो मथुन थांगत मखै कसु खोया माइकै तमना फन अमुक सोंसिनखै मिन कुपदा माखै मखोय सिंगदो अमग मैबुल पाइनना मसिरि आइ खोयने कैदौनिंगनला असिना तौरसि ताउमया अहिंग असिना हावैबा आइ खोयने संगसि खरना तुम्नरगा खरना अमुक संगबा खराम तुम्नरगा खरना अमुक संग तौनरसि नत्रबदे अहिंग सुंगतुम तुमद्रग नोंग नत्रगा नोंग आइ खोय सोयन इसासिंदे सोगपर नाबा याय ना ओरिबा आइ खोयने खुल्लासिदे लैबदा पागल याउद्रबदि फत्रबला याम सिंगसिना नोंग नत्रगा नोंगमदि मखोयने खुदुम चसिन खिबदु याय अदुना ngasi simari nong ala fawai khoi sangasi hayengdagi di adumna tawrasi koi taumaya asunna makhoi singdo amaga haina dun yanara nong alamdagi matam yok silakpada nakala maromna kamdauri singkhai nganbagi mayumnani nong alamdagi matam asida thoino du mikap tholakpani mapuro ibadaga irenjena tumina khibani mahakna ngarang tumamdagi matamdadi hausik mahakna mamliba matam asida mikap thorakpadadi mahaki manakta mapuro ibada leramdri masadu khak leram kadai setkrabano isani pa si khak leiramlibasina ibungo nang boy haurosi imagi ibungo nang butabro angang masadu oiro nuran ima ai tai ima karino ai nungai nang hakta tumbasidi mana haudore ise nang napa khangobro napa thokibudo khangobro haibni namaide khangaudri kaidegino ima ai khangdiye ai khoi pabado mathana thongani mahak adum thoaga leirabani aina ngasai mikap thoklakpadasu ai khoi pabado phamang asida mami chapphum lauthokai lepaga leirami aina paba kaidorage haidana hangbada kaishu taudi isa thoina tumbado nungsidana yenglibani haidana hairibani ima ai amna tumningi ai tummagi angang masadu asi hairaga muk tumkri thokpani dako mahaki masa asida karino ahlamal singna hainabado summa janidana taibang miyoiba amana miyoiba amago hat ke yauna haloba tarabadi mahaki wakhallado ahong mana pik thale haibado
ꯃꯁꯤ ꯑꯣꯏꯕ ꯇꯥꯏ ꯉꯥꯏꯈꯣ ꯌꯦꯅ ꯈꯥ ꯁꯣꯝꯗ ꯀꯔꯤꯅꯣ ꯄ꯭ꯔꯣꯛ ꯄ꯭ꯔꯣꯛ ꯂꯥꯎꯕ ꯃꯈꯣꯜ ꯑꯃ ꯇꯥꯔꯤꯕꯁꯤꯕꯨ ꯏꯃꯥ ꯊꯣꯛꯑꯒ ꯌꯦꯡꯉꯨꯈꯤꯒꯦꯀꯣ ꯅꯪ ꯏꯔꯦꯟꯖꯅ ꯂꯩꯔꯝꯃꯨ ꯊꯣꯏꯅꯨꯗꯣ ꯍꯧꯒꯠꯂꯛꯂꯤ ꯐꯃꯥꯡ ꯑꯗꯨꯗ ꯀꯨꯝꯊꯔꯦ ꯃꯈꯣꯜ ꯊꯣꯛꯍꯟꯗꯕꯤꯗ ꯑꯗꯨꯒ ꯇꯞꯅ ꯊꯣꯔꯛꯂꯤ ꯌꯦꯅ ꯈꯥ ꯁꯣꯝꯅ ꯃꯍꯥꯛꯅ ꯃꯥꯔ ꯂꯥꯛꯂꯤꯕꯗꯣ ꯎꯔꯤ ꯀꯅꯥꯒꯨꯝꯕ ꯃꯤꯑꯣꯏ ꯑꯃ ꯂꯩꯕꯒꯤ ꯃꯑꯣꯡ ꯇꯧꯔꯤꯕ ꯃꯈꯨꯠ ꯑꯗꯨꯗ ꯇꯥꯁꯤꯜꯂꯒ ꯀꯔꯤꯒꯨꯝꯕ ꯑꯃ ꯆꯥꯕꯒꯤ ꯃꯑꯣꯡ ꯇꯧꯔꯤꯕꯗꯣ ꯇꯁꯦꯡꯅ ꯍꯥꯏꯔꯕꯗ ꯂꯩꯔꯤꯕꯁꯤꯗꯤ ꯃꯄꯨꯔꯣꯏꯕ ꯁꯤꯡꯈꯥꯏ ꯉꯥꯟꯕꯗꯨꯅꯤ ꯇꯞꯅ ꯆꯪꯁꯤꯜꯂꯛꯏ ꯑꯗꯨꯒ ꯂꯩꯔꯤꯕꯗꯨ ꯀꯅꯥꯅꯣ ꯍꯥꯏꯗꯨꯅ ꯌꯦꯡꯕ ꯀꯥꯟꯗ ꯊꯥꯕꯜꯒꯤ ꯃꯉꯥꯜ ꯑꯗꯨꯗ ꯍꯧꯖꯤꯛꯇꯤ ꯃꯌꯦꯛ ꯁꯦꯡꯅ ꯎꯔꯤ ꯃꯄꯨꯔꯣꯏꯕ ꯁꯤꯡꯈꯥꯏ ꯉꯥꯟꯕꯅꯤ ꯍꯥꯏꯗꯨ ꯀꯔꯤꯒꯨꯝꯕ ꯑꯃ ꯆꯥꯕꯒꯤ ꯃꯑꯣꯡꯗ ꯇꯧꯔꯤ ꯃꯆꯤꯟ ꯃꯌꯥ ꯑꯗꯨꯅ ꯏꯅ ꯄꯨꯡꯇꯩ ꯇꯩꯔꯤꯕꯅꯤ ꯆꯤꯡꯈꯩ ꯉꯥꯟꯕꯗꯣ ꯊꯣꯏꯅꯨꯅ ꯃꯣꯏ ꯄꯥꯕ ꯇꯥꯕꯤꯕ꯭ꯔꯣ ꯀꯔꯤꯅꯣ ꯇꯧꯔꯤꯕꯗꯨꯕꯣ ꯅꯣꯡꯉꯥꯜꯂꯝꯗꯥꯏꯒꯤ ꯃꯇꯝ ꯑꯁꯤꯗ ꯆꯤꯡꯈꯩ ꯉꯥꯟꯕ ꯆꯥꯔꯝꯕꯗꯨ ꯆꯞ ꯂꯦꯞꯄꯤ ꯃꯍꯥꯛꯅ ꯆꯥꯔꯤꯕ ꯄꯣꯠꯁꯛ ꯑꯗꯨ ꯃꯇꯣꯡ ꯑꯗꯣꯝꯗ ꯂꯣꯠꯁꯤꯟꯕꯒꯤ ꯃꯑꯣꯡꯗ ꯇꯧꯏ ꯑꯗꯨꯒ ꯑꯩ ꯀꯩꯁꯨ ꯇꯧꯗꯦ ꯑꯩ ꯅꯣꯡꯉꯥꯜꯂꯝꯗꯥꯏꯁꯤꯗ ꯑꯩ ꯍꯪꯆꯤꯠ ꯂꯥꯡꯉꯝꯕꯅꯤ ꯑꯣꯂꯥꯡ ꯑꯣꯟꯁꯥꯎꯅꯩ ꯇꯨꯝꯕꯗꯨ ꯅꯨꯡꯉꯥꯏꯇꯦ ꯍꯥꯏꯗꯨꯅ ꯑꯩ ꯀꯩꯁꯨ ꯇꯧꯗꯦꯅꯦ ꯅꯪꯕꯣ ꯆꯪꯉꯨ ꯑꯉꯥꯡ ꯑꯗꯨ ꯃꯊꯟꯇ ꯂꯩꯍꯧꯕꯗꯨ ꯅꯨꯡꯉꯥꯏꯔꯝꯂꯔꯣꯏ ꯅꯪꯕꯨ ꯆꯪꯉꯣ ꯍꯥꯏꯕꯅꯤ ꯏꯃꯨꯡꯗ ꯊꯣꯏꯅꯨꯅ ꯃꯁꯤ ꯅꯤꯄꯥꯁꯤ ꯈꯪꯒꯅꯤꯕ ꯐꯔꯦ ꯑꯩ ꯆꯪꯉꯤ ꯅꯪꯁꯨ ꯊꯨꯅꯃꯛ ꯆꯪꯉꯨꯀꯣ ꯊꯣꯏꯅꯨꯗꯨ ꯃꯈꯥꯁꯤꯒ ꯄꯔꯞ ꯆꯪꯈ꯭ꯔꯤ ꯆꯤꯡꯈꯩ ꯉꯥꯟꯕꯗ ꯑꯁ ꯑꯣꯟꯊꯣꯛꯄꯅꯤꯗ ꯑꯩꯅ ꯊꯣꯡꯅ ꯍꯥꯎꯅ ꯆꯥꯔꯤꯉꯩꯁꯤꯗ ꯑꯁ ꯈꯖꯤꯛꯇ ꯉꯥꯏꯔꯕꯅꯤ ꯍꯥꯏꯕꯅꯤ ꯃꯄꯨꯅ ꯊꯤꯔꯛꯂꯕꯁꯨ ꯀꯔꯤꯁꯨ ꯍꯥꯏꯔꯣꯏꯗ ꯑꯩꯅ ꯑꯔꯥꯝ ꯈꯧꯔꯥꯡꯕꯒ ꯂꯣꯏꯅꯗꯨꯅ ꯆꯥꯔꯤꯕꯁꯤꯕꯨ ꯃꯈꯣꯡꯒꯤ ꯃꯁꯤꯠ ꯁꯔꯨ ꯑꯁꯤ ꯈꯛꯇ ꯉꯥꯏꯔꯤ ꯑꯇꯩꯗꯤ ꯑꯩꯅ ꯆꯥꯔꯒ ꯍꯦꯛꯇ ꯃꯈꯣꯡꯕꯥꯜ ꯂꯨꯄꯥꯟꯗꯨ ꯂꯣꯏꯅꯃꯛ ꯂꯪꯊꯣꯛꯂꯝꯂꯕꯅꯤ ꯍꯥꯏꯕ ꯃꯍꯥꯛꯀꯤ ꯃꯅꯤꯡꯒꯤ ꯌꯦꯠ ꯊꯪꯕ ꯃꯈꯣꯡ ꯑꯁꯤ ꯈꯛꯇ ꯉꯥꯏꯔꯕꯅꯤ ꯍꯧꯈ꯭ꯔꯦꯗ ꯑꯣꯟꯊꯣꯛꯅ ꯍꯧꯈ꯭ꯔꯤ ꯄꯔꯞ ꯊꯣꯛꯂꯛꯏ ꯊꯣꯏꯅꯨꯗꯣ ꯃꯈꯨꯠ ꯑꯗꯨꯗ ꯁꯨꯝꯖꯤꯠ ꯑꯗꯨ ꯄꯥꯏꯔꯒꯅꯤ ꯊꯣꯔꯛꯂꯤꯕꯁꯤ ꯃꯄꯨꯔꯣꯏꯕꯒꯤ ꯃꯁꯥꯁꯤꯗ ꯇꯤꯟꯃꯨ ꯂꯩꯃꯨꯅ ꯌꯦꯛꯂꯤꯁꯤꯅꯤ ꯃꯍꯥꯛꯅ ꯈꯜꯂꯤꯕꯁꯤ ꯇꯤꯟꯃꯨ ꯂꯩꯃꯨꯅ ꯌꯦꯛꯄ ꯇꯥꯔꯕꯗꯤ ꯁꯨꯝꯖꯤꯠ ꯑꯁꯤꯅ ꯀꯟꯕꯗ ꯃꯍꯥꯛ ꯍꯟꯒꯅꯤ ꯍꯥꯏꯕꯒꯤ ꯋꯥꯈꯜꯅꯤ ꯊꯣꯏꯅꯨ ꯄꯔꯞ ꯊꯣꯛꯂꯛꯏ ꯋꯥꯗꯤ ꯉꯥꯡꯗꯤ ꯃꯄꯨꯔꯣꯏꯕꯒꯤ ꯂꯋꯥꯏ ꯀꯣꯏꯔꯦꯜ ꯊꯛ ꯑꯗꯨꯗ ꯁꯨꯝꯖꯤꯠ ꯐꯠꯇꯕ ꯁꯤꯠꯅꯕꯗꯨꯅ ꯐꯠ ꯂꯥꯎꯅ ꯀꯜꯂꯛꯄꯅꯤ ꯈꯪꯉꯤ ꯆꯤꯡꯈꯩ ꯉꯥꯟꯕ ꯃꯃꯥꯏ ꯑꯣꯟꯊꯣꯛꯂꯒ ꯌꯦꯡꯕꯗ ꯃꯍꯥꯛꯀꯤ ꯅꯨꯄꯤ ꯑꯣꯏꯔꯒ ꯂꯩꯔꯝꯃꯤ ꯃꯈꯨꯠꯇ ꯁꯨꯝꯖꯤꯠ ꯄꯥꯏꯔꯒ ꯀꯜꯂꯛꯂꯤꯕꯗꯣ ꯆꯤꯡꯈꯩ ꯉꯥꯟꯕꯅ ꯇꯧꯍꯩꯗꯦꯅꯦꯍꯦ ꯅꯪꯅ ꯇꯧꯔꯤꯕꯗꯨ ꯀꯔꯤꯅꯣ ꯑꯩꯅ ꯉꯥꯏꯍꯥꯛꯇꯪ ꯅꯣꯡꯉꯥꯜꯂꯝꯗꯥꯏꯒꯤ ꯍꯪꯆꯤꯠ ꯂꯥꯡꯕꯁꯤ ꯅꯪꯅ ꯑꯁꯨꯛ ꯌꯥꯝꯅ ꯌꯦꯠꯂꯤꯕꯁꯤ ꯀꯔꯤꯒꯤꯅꯣ ꯍꯥꯏꯕꯅꯤ ꯅꯃꯥꯅ ꯆꯥꯛꯈꯛ ꯂꯩꯍꯧꯔꯒꯦ ꯍꯥꯏꯕ꯭ꯔꯣ ꯑꯩ ꯌꯨꯝ ꯑꯁꯤ ꯊꯥꯗꯣꯛꯂꯒ ꯆꯠꯈ꯭ꯔꯣ ꯍꯥꯏꯕ꯭ꯔꯥ ꯆꯤꯡꯈꯩ ꯉꯥꯟꯕꯅ ꯍꯥꯏꯔꯛꯂꯤꯕ ꯋꯥꯗꯨ ꯊꯣꯏꯅꯨꯗꯤ ꯀꯔꯤꯃꯇ ꯇꯥꯗꯦ ꯃꯍꯥꯛꯅ ꯄꯠ ꯁꯨꯝꯆꯤꯠ ꯑꯗꯨꯅ ꯃꯁꯥ ꯃꯎꯗꯨ ꯀꯣꯛꯇꯒꯤ ꯇꯣꯟ ꯐꯥꯎꯕ ꯁꯤꯟꯕ ꯊꯨꯡꯅ ꯀꯜꯂꯤ ꯎꯔꯤ ꯃꯄꯨꯔꯣꯏꯕꯅ ꯃꯈꯨꯠꯇ ꯏꯍꯤꯡ ꯇꯩꯔꯕ ꯀꯔꯤꯒꯨꯝꯕ ꯁꯥꯗꯣꯡ ꯃꯥꯟꯕ ꯑꯃ ꯄꯥꯏꯔꯤꯕꯗꯣ ꯑꯩꯅ ꯊꯨꯅ ꯍꯥꯎꯅ ꯆꯥꯔꯤꯉꯩꯁꯤꯗ ꯃꯍꯥꯛꯅ ꯐꯠꯇꯕ ꯁꯤꯟꯅꯕ ꯁꯨꯝꯆꯤꯠ ꯑꯁꯤꯅ ꯀꯜꯂꯤ ꯍꯥꯏꯕ ꯃꯁꯤꯒꯤ ꯅꯨꯄꯤꯁꯦ ꯃꯁꯤ ꯂꯝ ꯌꯥꯝꯅ ꯍꯦꯜꯂꯕꯅꯤ ꯅꯃꯥꯅ ꯆꯠ ꯂꯩꯍꯧꯔꯣ ꯑꯩꯗꯤ ꯆꯠꯆꯈ꯭ꯔꯦ ꯊꯣꯡꯒꯥꯜ ꯇꯝꯅ ꯇꯨꯛ ꯍꯥꯏꯗꯨꯅ ꯆꯦꯟꯊꯣꯛꯈꯤꯔꯝꯃꯤ ꯇꯁꯦꯡꯅ ꯍꯥꯏꯔꯕꯗ ꯉꯁꯥꯏꯗꯒꯤ ꯆꯤꯡꯈꯩ ꯉꯥꯟꯕꯅ ꯆꯥꯔꯤꯕꯁꯤ ꯃꯈꯣꯏꯒꯤ ꯌꯨꯝꯊꯪꯅꯕꯗ ꯍꯨꯏꯅꯥꯎ ꯃꯆꯥ ꯑꯃꯈꯛ ꯂꯣꯏꯔꯤꯕꯗꯣ ꯃꯗꯨꯕꯨ ꯃꯍꯥꯛꯅ ꯐꯥꯔꯒ ꯍꯥꯠꯂꯒ ꯆꯥꯔꯤꯕꯅꯤ ꯍꯤꯡꯅ ꯍꯦꯛꯇꯃꯛ ꯃꯍꯥꯛꯅ ꯑꯍꯤꯡꯒꯤ ꯃꯇꯝꯗ ꯊꯣꯡꯒꯥꯜ ꯑꯁꯣꯝꯗ ꯊꯣꯛꯂꯛꯄꯗ ꯌꯨꯝꯊꯪꯅꯕꯒꯤ ꯍꯨꯏꯅꯥꯎ ꯑꯗꯨꯅ ꯂꯥꯛꯇꯨꯅ ꯈꯣꯡꯉꯩ ꯇꯥꯅꯤꯡꯗꯦ ꯍꯥꯏꯗꯨꯅ ꯃꯍꯥꯛ ꯆꯥꯊꯣꯛꯂꯤꯕꯅꯤ ꯆꯤꯡꯈꯩ ꯉꯥꯟꯕꯅ ꯆꯦꯟꯊꯣꯛꯈꯤꯕꯗꯨ ꯊꯣꯏꯅꯨꯗꯨꯁꯨ ꯐꯅ ꯁꯥꯡꯅ ꯇꯥꯟꯅꯔꯛꯄꯅꯤ ꯑꯗꯨꯕꯨ ꯂꯝꯆꯤꯟꯖꯥꯡꯕ ꯃꯄꯨꯔꯣꯏꯕꯅ ꯍꯦꯟꯈꯤꯕꯅꯤꯅ ꯊꯨꯟꯖꯤꯜ ꯑꯗꯣꯝꯗ ꯌꯥꯝꯅ ꯊꯨꯅ ꯆꯦꯟꯊꯣꯛꯈ꯭ꯔꯤ ꯊꯣꯡꯒꯥꯜ ꯑꯗꯨꯗ ꯊꯣꯏꯅꯨꯗꯣ ꯃꯈꯣꯡ ꯃꯦꯠꯂꯒ ꯂꯩꯍꯧꯏ ꯈꯪꯂꯤꯕ ꯃꯁꯤ ꯅꯨꯄꯥꯁꯤ ꯌꯨꯝꯗ ꯍꯟꯖꯤꯜꯂꯛꯈꯤꯁꯅꯨ ꯃꯍꯥꯛꯀꯤ ꯃꯁꯥꯁꯤ ꯀꯩꯅꯣꯝꯃ ꯏꯇꯧ ꯇꯧꯔꯕꯅꯤ ꯍꯥꯏꯕꯅꯤ ꯑꯉꯥꯎ ꯑꯐꯩꯃꯒꯨꯝꯅ ꯑꯍꯤꯡꯒꯤ ꯃꯇꯝ ꯑꯁꯤꯗ ꯃꯍꯥꯛꯅ ꯍꯧꯒꯠꯇꯅ ꯇꯨꯝꯒꯤꯗꯤ ꯂꯩꯇꯗꯅ ꯃꯍꯥꯛꯅ ꯍꯨꯔꯥꯟ ꯅꯨꯡꯂꯥꯟꯗ ꯆꯠꯂꯤꯕꯁꯤꯕꯨ ꯀꯗꯥꯏꯗꯅꯣ ꯍꯥꯏꯕꯅꯤ ꯈꯪꯂꯤꯕ ꯍꯟꯖꯤꯜꯂꯛꯈꯤꯁꯅꯨ ꯁꯨꯝꯆꯤꯠ ꯑꯁꯤ ꯑꯩꯅ ꯁꯪꯂꯒ ꯂꯩꯒꯗꯕꯅꯤ ꯍꯦꯛ ꯍꯟꯖꯤꯜꯂꯛꯄꯒ ꯁꯨꯝꯆꯤꯠ ꯑꯁꯤꯅ ꯍꯟꯖꯤꯟ ꯀꯟꯒꯗꯕꯅꯤ ꯃꯍꯥꯛꯀꯤ ꯃꯁꯥꯗ ꯌꯦꯠꯂꯤꯕ ꯂꯥꯏ ꯑꯁꯤ ꯆꯠꯈꯤꯅꯕ ꯋꯥꯍꯩ ꯀꯌꯥ ꯑꯁꯤ ꯍꯥꯏꯔꯒ ꯃꯈ꯭ꯌꯥꯠꯆꯒ ꯆꯪꯉꯛꯄꯅꯤ ꯉꯥꯏꯍꯥꯛꯇꯪꯒꯤ ꯑꯁꯥꯎꯅ ꯂꯨꯇꯣꯟ ꯁꯥꯠꯈꯤꯕꯗꯣ ꯊꯪꯅꯕ ꯃꯤꯀꯨꯞꯇ ꯁ꯭ꯋꯥꯏ ꯃꯁꯥ ꯄꯨꯝꯅꯃꯛ ꯑꯗꯣ ꯆꯞ ꯍꯦꯛ ꯌꯦꯡꯕꯅꯤ ꯃꯈꯣꯏꯒꯤ ꯖꯨꯔꯤ ꯇꯝꯐꯝ ꯑꯗꯨꯗ ꯀꯔꯤꯒꯨꯝꯕ ꯉꯧꯔꯣꯛ ꯉꯧꯕ ꯑꯃꯈꯛ ꯄꯨꯜꯂꯒ ꯂꯩꯔꯝꯃꯤꯕꯗꯣ ꯃꯗꯨꯕꯨ ꯎꯕꯗ ꯃꯍꯥꯛ ꯑꯗꯨ ꯀꯣꯛꯇꯒꯤ ꯇꯣꯟ ꯐꯥꯎꯕ ꯊꯛ ꯍꯤꯡ ꯅꯤꯛꯄꯅꯤ ꯀꯔꯤꯅꯣ ꯍꯥꯏꯐꯝ ꯈꯪꯗꯦ ꯃꯈꯣꯏꯗ ꯁꯨꯝꯖꯤꯠ ꯑꯗꯨꯗꯤ ꯁꯦꯠꯅ ꯄꯥꯏꯔꯤ ꯂꯩꯃꯥꯏꯗ ꯇꯥꯗꯕꯤꯗ ꯉꯧꯔꯤ ꯇꯥꯏꯕꯪ ꯃꯤꯑꯣꯏꯕ ꯑꯃꯅ ꯐꯤ ꯑꯉꯧꯕ ꯀꯨꯞꯁꯤꯜꯂꯒ ꯖꯨꯔꯤ ꯃꯈꯥꯗꯨꯗ ꯐꯝꯕꯒꯤ ꯃꯑꯣꯡ ꯇꯧꯅ ꯂꯩꯔꯤꯕꯗꯣ ꯃꯁꯤꯗꯤ ꯀꯔꯤꯅꯣ ꯑꯩ ꯏꯁꯥꯁꯤ ꯅꯤꯛꯄꯅ ꯂꯣꯏꯔꯤ ꯌꯨꯝꯒꯤ ꯊꯣꯡ ꯑꯁꯤ ꯁꯕꯥꯛ ꯐꯛꯂꯒ ꯍꯥꯡꯗꯣꯛꯂꯒ ꯂꯩꯔꯤ ꯌꯨꯝ ꯑꯁꯤꯗꯒ ꯆꯪꯈꯤꯕ ꯇꯥꯔꯕꯗꯤ ꯀꯔꯤ ꯇꯧꯒꯗꯕꯅꯣ ꯍꯥꯏꯕꯅꯤ ꯍꯣꯏꯗ ꯑꯩꯒꯤ ꯈꯨꯠꯇ ꯄꯥꯏꯔꯤꯕꯁꯤ ꯁꯨꯝꯆꯤꯠꯅꯤ ꯃꯁꯤꯅ ꯆꯦꯟꯁꯤꯜꯂꯒ ꯍꯦꯛꯇꯃꯛ ꯀꯜꯂꯒꯤ ꯀꯅꯥꯅ ꯀꯩꯗꯧꯖꯔꯨꯅꯤꯒꯦ ꯁꯤꯔ ꯆꯪꯂꯒ ꯐꯅꯦꯛ ꯅꯛꯁꯤ ꯑꯗꯨ ꯄꯥꯏꯔꯒ ꯊꯥꯡꯒꯠꯂꯒ ꯃꯍꯥꯛ ꯑꯗꯨ ꯆꯦꯟꯁꯤꯜꯂꯛꯄꯅꯤ ꯁꯨꯝꯆꯤꯠ ꯑꯗꯨꯅ ꯀꯜꯂꯒꯦ ꯍꯥꯏꯗꯨꯅ ꯃꯅꯥꯛ ꯌꯧꯔꯝꯗꯥꯏꯗ ꯆꯦꯟꯃꯥꯡꯈ꯭ꯔꯦ ꯀꯗꯥꯏ ꯆꯠꯈ꯭ꯔꯦ ꯍꯥꯏꯗꯨꯅ ꯀꯣꯏꯌꯦꯡ ꯊꯪꯅꯕ ꯃꯤꯀꯨꯞꯇ ꯉꯧꯕꯗꯣ ꯃꯈꯣꯏꯒꯤ ꯏꯃꯨꯡ ꯑꯁꯣꯝꯗ ꯃꯌꯥꯏ ꯀꯥꯗꯨꯗꯤ ꯂꯦꯞꯄꯒ ꯂꯩꯔꯤꯕꯗꯨ ꯎꯔꯤ
ꯀꯅꯥꯗꯗꯤ ꯀꯤꯔꯣꯏ ꯅꯣꯡꯉꯥꯜꯂꯝꯗꯒꯤ ꯃꯝꯂꯤ ꯃꯇꯝ ꯑꯁꯤꯗꯕꯨ ꯉꯧꯔꯒ ꯀꯣꯛꯇꯣꯟꯗꯒꯤꯅ ꯈꯣꯡꯗꯣꯟ ꯐꯥꯎꯕ ꯇꯤꯡꯅ ꯂꯦꯞꯄꯒ ꯂꯩꯔꯤꯕꯗꯨ ꯃꯈꯣꯏꯒꯤ ꯃꯌꯥꯏ ꯀꯥꯗꯨꯗ ꯃꯍꯥꯛꯇꯤ ꯄꯟꯊꯕ ꯇꯧꯗꯦ ꯃꯈꯣꯏꯗ ꯁꯨꯝꯖꯤꯠ ꯄꯥꯏꯔꯤꯕꯅꯤꯅ ꯃꯥꯒꯤ ꯊꯧꯅꯥ ꯑꯃꯗꯤ ꯑꯣꯏꯔꯅꯤ ꯏꯃꯨꯡ ꯇꯝꯅ ꯄꯔꯞ ꯆꯪꯁꯤꯜꯂꯛꯄꯅꯤ ꯃꯌꯥꯏ ꯀꯥꯗꯨ ꯌꯧꯔꯕ ꯀꯥꯟꯗ ꯑꯃꯨꯛ ꯂꯩꯔꯝꯗꯦ ꯍꯥꯏꯐꯦꯠ ꯃꯈꯣꯏꯒꯤ ꯂꯥꯏ ꯀꯥ ꯂꯩꯔꯤꯕꯗꯣꯝꯗ ꯑꯃꯨꯛ ꯌꯦꯡꯉꯤ ꯂꯥꯏ ꯀꯥꯗꯨꯝꯅ ꯁꯣꯔꯣ ꯇꯧꯔꯒ ꯑꯗꯨꯝ ꯆꯪꯈ꯭ꯔꯤꯕꯗꯨ ꯎꯏ ꯂꯥꯏ ꯀꯥꯗꯨꯝꯅ ꯆꯪꯁꯤꯜꯂꯒ ꯌꯦꯡꯕꯗ ꯀꯔꯤꯃꯠꯇ ꯎꯈꯤꯗꯦ ꯀꯔꯤꯃꯠꯇ ꯁꯥꯏꯟ ꯐꯪꯈꯤꯗꯦ ꯇꯁꯦꯡꯅ ꯍꯥꯏꯔꯕꯗ ꯃꯉꯣꯟꯗ ꯁꯥꯟꯅꯔꯤꯕꯁꯤ ꯂꯥꯏꯅꯤꯡꯊꯧ ꯁꯅꯥꯃꯍꯤ ꯑꯁꯦꯡꯕ ꯅꯠꯇꯦ ꯂꯥꯏꯅꯤꯡꯊꯧ ꯑꯄꯣꯏꯕꯅꯤ ꯃꯉꯣꯟꯗ ꯁꯥꯟꯅꯕꯤꯔꯤꯕꯁꯤ ꯃꯈꯣꯏꯒꯤ ꯌꯨꯝ ꯑꯁꯤꯗ ꯑꯗꯨꯃꯛ ꯀꯣꯏꯗꯨꯅ ꯉꯥꯏꯍꯥꯛ ꯂꯩꯇ ꯂꯩꯔꯕꯅꯤꯅ ꯑꯀꯤ ꯑꯈꯪ ꯀꯌꯥꯁꯨ ꯄꯤꯔꯔꯤ ꯊꯣꯏꯅꯨꯒꯤ ꯃꯁꯥ ꯑꯁꯤꯗ ꯏꯃꯨꯡ ꯑꯁꯤꯗꯒꯤ ꯍꯦꯟꯗꯣꯛꯇꯨꯅ ꯌꯦꯅꯈꯥ ꯂꯨꯈꯥ ꯍꯤꯡꯒꯣꯜꯒꯤ ꯁꯨꯇꯦꯛ ꯑꯗꯨ ꯐꯥꯎꯕ ꯂꯥꯏ ꯐꯠꯇꯕꯁꯤꯅ ꯑꯗꯨꯃꯛ ꯏꯌꯥ ꯇꯥꯔꯒ ꯂꯩꯔꯕꯅꯤ ꯆꯤꯡꯈꯩ ꯉꯥꯟꯕꯗꯣ ꯃꯁꯥꯃꯛꯀꯤ ꯃꯈꯨꯠꯅ ꯃꯌꯥꯝꯕ ꯍꯥꯠꯂꯨꯕꯒꯤ ꯑꯣꯏꯕꯅꯤ ꯋꯥꯈꯜ ꯈꯔꯒ ꯀꯩꯅꯣꯝꯃ ꯇꯧꯔꯤꯉꯩ ꯁꯦꯔꯛ ꯑꯁꯤꯗ ꯃꯈꯣꯏꯒꯤ ꯌꯨꯝ ꯑꯁꯤꯗ ꯂꯥꯏꯅꯤꯡꯊꯧ ꯑꯄꯣꯏꯕꯁꯤꯅ ꯁꯥꯟꯅꯔꯒ ꯂꯩꯔꯕꯅꯤꯅ ꯃꯍꯥꯛꯀꯤ ꯃꯁꯥꯁꯤ ꯌꯨꯝꯕꯨꯔꯦꯕꯒ ꯑꯣꯏꯕꯅꯤ ꯃꯀꯣꯛ ꯑꯁꯤ ꯉꯥꯎꯇ꯭ꯔꯪ ꯐꯩꯔꯪ ꯇꯧꯔꯕꯅꯤ ꯆꯤꯡꯈꯩ ꯉꯥꯟꯕꯁꯤ ꯍꯧꯖꯤꯛꯇꯤ ꯊꯣꯏꯅꯨꯗꯨ ꯄ꯭ꯔꯞ ꯆꯪꯁꯤꯜꯂꯤ ꯊꯣꯡꯒꯤ ꯄꯣꯔꯣꯜ ꯑꯗꯨ ꯁꯦꯠꯅ ꯊꯣꯟꯁꯤꯜꯂꯒ ꯃꯆꯥꯅꯤꯄꯥꯗꯨ ꯀꯣꯜꯂꯒ ꯃꯁꯥꯗꯨ ꯊꯛ ꯅꯤꯛꯄ ꯃꯈꯩ ꯍꯤꯞꯄꯤ ꯐꯃꯨꯡ ꯑꯗꯨꯗꯁꯨ ꯁꯨꯝꯁꯤꯠ ꯑꯗꯨ ꯉꯥꯔꯒ ꯊꯝꯃꯤ ꯀꯔꯤꯅꯣ ꯑꯩꯅ ꯇꯧꯒꯗꯕꯁꯤ ꯅꯣꯡ ꯑꯁꯤꯗꯕꯨ ꯉꯥꯜꯂꯕꯗꯤ ꯐꯔꯒꯗꯕꯅꯤꯀꯣ ꯏꯄꯨꯔꯣꯏꯕꯁꯤꯅ ꯃꯔꯣꯜ ꯑꯃ ꯉꯥꯎꯇ꯭ꯔꯪ ꯐꯩꯔꯪ ꯇꯧꯕꯅꯤ ꯏꯆꯥꯁꯤꯕꯨ ꯏꯆꯥꯁꯤꯒ ꯑꯩꯒ ꯀꯔꯝ ꯇꯧꯒꯗꯕꯅꯣ ꯃꯌꯨꯝꯗ ꯍꯟꯖꯤꯜꯂꯛꯂꯣꯏ ꯍꯥꯏꯗꯅ ꯍꯥꯏꯈꯤꯕꯒꯨꯝꯅꯁꯨ ꯇꯧꯕꯅꯤꯀꯣ ꯃꯁꯥꯗꯨ ꯅꯤꯛꯅ ꯑꯗꯨꯃꯛ ꯅꯣꯡ ꯉꯥꯟꯕ ꯉꯥꯏꯗꯅ ꯍꯧꯖꯤꯛꯇꯤ ꯅꯣꯡꯁꯤ ꯃꯄꯨꯡ ꯐꯥꯅ ꯉꯥꯟꯊꯣꯔꯛꯂꯤ ꯅꯣꯡ ꯉꯥꯟꯕꯒ ꯃꯉꯥꯜ ꯏꯃꯨꯡ ꯑꯗꯣꯝꯗ ꯂꯤꯠꯁꯤꯜꯂꯛꯄꯒ ꯃꯍꯥꯛꯀꯤ ꯑꯀꯤꯕ ꯄꯨꯝꯅꯃꯛꯇꯨ ꯈꯔ ꯃꯈꯩꯗꯤ ꯐꯔꯝꯃꯤ ꯉꯟꯇꯥꯅ ꯍꯧꯒꯠꯂꯤ ꯏꯃꯨꯡ ꯑꯗꯨ ꯋꯥꯏꯔꯝ ꯁꯤꯠꯆ ꯂꯥꯡꯁꯤꯟꯕ ꯇꯧꯔꯝꯃꯤ ꯑꯗꯨꯕꯨ ꯃꯍꯥꯛ ꯃꯁꯥ ꯑꯁꯤꯗ ꯂꯥꯏ ꯀꯥ ꯑꯁꯣꯝꯗ ꯆꯪꯒꯗꯕꯗꯨ ꯈꯔ ꯀꯧꯇꯛꯆꯔꯝꯃꯤ ꯑꯀꯤꯕ ꯑꯃꯗꯤ ꯑꯗꯨꯃꯛ ꯄꯣꯛꯑꯝꯃꯤ ꯂꯥꯏ ꯀꯥ ꯑꯁꯣꯝꯗ ꯆꯪꯕꯗ ꯑꯩꯅ ꯏꯁꯥꯗ ꯑꯀꯤꯕ ꯄꯣꯛꯂꯤꯕꯁꯤ ꯃꯁꯤ ꯐꯠꯇꯦꯀꯣ ꯑꯍꯜ ꯂꯃꯟꯁꯤꯡꯅ ꯇꯧꯍꯩꯗꯦ ꯍꯥꯏꯗꯨꯅ ꯍꯥꯏꯅꯕꯅꯤ ꯑꯩ ꯆꯪꯗꯗꯤ ꯆꯪꯂꯒꯦꯗ ꯆꯪꯁꯤꯜꯂꯒ ꯁꯨꯝꯁꯤꯠ ꯑꯗꯨꯅ ꯐꯖꯅ ꯁꯦꯡꯗꯣꯛꯂꯤ ꯑꯗꯨꯒ ꯃꯍꯥꯛ ꯉꯁꯤꯒꯤ ꯅꯨꯃꯤꯠꯇꯗꯤ ꯂꯥꯏꯅꯤꯡꯊꯧ ꯑꯁꯤꯕꯨ ꯏꯔꯥꯠ ꯊꯧꯅꯤ ꯇꯧꯒꯦ ꯍꯥꯏꯗꯨꯅ ꯈꯜꯂꯝꯃꯤ ꯃꯍꯥꯛꯅꯗꯤ ꯈꯪꯗ꯭ꯔꯤꯕꯅꯤ ꯏꯃꯨꯡ ꯑꯁꯤꯗ ꯂꯥꯏꯅꯤꯡꯊꯧ ꯁꯅꯥꯃꯍꯤ ꯑꯁꯦꯡꯕꯗꯨ ꯂꯩꯇ꯭ꯔꯕꯅꯤꯅ ꯃꯍꯥꯛꯅ ꯐꯅ ꯏꯔꯥꯠ ꯊꯧꯅꯤ ꯇꯧꯔꯕꯁꯨ ꯀꯔꯝꯅꯗꯤ ꯃꯍꯩ ꯌꯥꯜꯂꯨꯒꯅꯤ ꯑꯣꯟꯁꯤꯜꯂꯒ ꯍꯦꯟꯅ ꯃꯈꯣꯏ ꯑꯁꯤꯕꯨ ꯆꯔꯛꯀꯗꯕ ꯈꯛꯇꯅꯤ ꯃꯇꯝꯗꯤ ꯍꯧꯖꯤꯟꯈꯤꯕꯅ ꯍꯧꯖꯤꯛꯇꯤ ꯑꯌꯨꯛ ꯑꯁꯤꯒꯤ ꯋꯥꯇꯣꯜ ꯂꯣꯝꯂꯕ ꯃꯇꯝ ꯑꯁꯤꯗ ꯏꯪꯈꯩ ꯉꯥꯟꯕꯗ ꯃꯈꯣꯏꯒꯤ ꯃꯈꯥ ꯊꯪꯕ ꯈꯨꯜꯒꯤ ꯈꯣꯟꯖꯦꯜ ꯑꯗꯣꯝꯗ ꯊꯣꯛꯂꯒ ꯆꯥꯎꯔꯕ ꯂꯩꯄꯜ ꯑꯃꯗ ꯇꯣꯡꯂꯒ ꯃꯍꯥꯛ ꯑꯗꯨ ꯐꯝꯃꯒ ꯂꯩ ꯃꯈꯨꯠ ꯑꯗꯨꯗꯁꯨ ꯋꯥꯇꯣꯜ ꯃꯁꯤꯡ ꯏꯀꯣꯟ ꯀꯣꯟꯕ ꯑꯃ ꯄꯥꯏꯔꯒ ꯗ꯭ꯔꯨ ꯍꯥꯏꯅ ꯃꯆꯤꯟ ꯑꯗꯨꯗ ꯁꯣꯜꯂꯒ ꯑꯗꯨꯃꯛ ꯂꯩ ꯑꯔꯇꯤꯇꯤꯅꯍꯦ ꯆꯠꯂꯨꯅꯍꯦ ꯗ꯭ꯔꯨ ꯍꯥꯏꯅ ꯁꯟ ꯍꯣꯏꯔꯒ ꯁꯟꯒꯔꯤ ꯊꯧꯕꯒꯤ ꯃꯑꯣꯡꯅꯤ ꯃꯍꯥꯛꯅ ꯇꯧꯔꯤꯕꯁꯤ ꯃꯇꯝ ꯑꯁꯤꯗ ꯃꯈꯣꯏꯒꯤ ꯃꯈꯥ ꯊꯪꯕ ꯈꯨꯜꯒꯤ ꯈꯣꯟꯖꯦꯜ ꯑꯗꯣꯝꯗ ꯊꯔꯤꯛ ꯊꯥꯒꯤ ꯃꯄꯥꯟꯅꯤꯄ ꯏꯇꯣꯟ ꯇꯣꯟꯕ ꯏꯇꯣꯜ ꯑꯗꯨ ꯊꯣꯔꯛꯂꯝꯃꯤ ꯃꯍꯥꯛꯀꯤ ꯇꯁꯦꯡꯅ ꯈꯨꯜꯒꯤ ꯈꯣꯟꯖꯦꯜ ꯑꯁꯣꯝꯗ ꯊꯣꯛꯇꯕ ꯀꯨꯏꯔꯤ ꯃꯁꯥꯁꯦ ꯑꯁꯦꯡꯕ ꯅꯨꯡꯁꯤꯠꯅ ꯈꯔ ꯐꯨꯍꯜꯂꯨꯒꯦ ꯍꯥꯏꯗꯨꯅ ꯃꯈꯥ ꯊꯪꯕ ꯈꯨꯜꯒꯤ ꯈꯣꯟꯖꯦꯜ ꯑꯁꯣꯝꯗ ꯈꯔ ꯐꯩ ꯍꯥꯏꯗꯨꯅ ꯂꯥꯛꯄꯅꯤ ꯑꯗꯨꯕꯨ ꯂꯩꯔꯝꯂꯤꯕꯗꯨ ꯎꯕꯗ ꯃꯍꯥꯛ ꯈꯪꯄ꯭ꯔꯦꯛꯄꯨ ꯈꯪꯕꯅꯤ ꯆꯤꯡꯈꯩ ꯉꯥꯟꯕꯁꯤꯗꯤ ꯃꯁꯤꯗ ꯀꯩꯗꯧꯔꯤꯕ ꯍꯩ ꯆꯤꯡꯈꯩ ꯉꯥꯟꯕ ꯅꯪꯕꯨ ꯀꯩꯗꯧꯔꯤꯕꯅꯣꯅꯦꯍꯦ ꯑꯌꯨꯛ ꯉꯟꯇꯥ ꯑꯁꯤꯗꯕꯨ ꯋꯥꯇꯣꯜ ꯀꯣꯟꯊꯕ ꯑꯃ ꯄꯥꯏꯔꯒ ꯑꯔꯇꯤꯇꯤ ꯔꯣ ꯍꯥꯏꯗꯨꯅ ꯇꯧꯔꯤꯕꯁꯤꯕꯨ ꯃꯁꯤꯕꯨ ꯀꯔꯤ ꯃꯇꯧꯅꯣ ꯃꯥꯒꯤꯁꯤ ꯁꯝꯄꯣꯠ ꯈꯣꯏꯕꯕꯨ ꯅꯤꯡꯁꯤꯡꯂꯛꯂꯤꯕ ꯖꯥꯠꯂꯥ ꯑꯩꯈꯣꯏꯒꯤꯁꯨ ꯁꯟꯒ ꯌꯥꯝꯅ ꯂꯩꯕꯅꯤ ꯃꯉꯣꯟꯗ ꯄꯤꯊꯣꯛꯂꯒ ꯃꯥꯒ ꯑꯁꯤ ꯂꯧ ꯎꯍꯟꯕꯅ ꯐꯒꯗꯕ ꯃꯥꯜꯂꯤ ꯈꯨꯜꯒꯤ ꯅꯥꯀꯜ ꯑꯁꯣꯝꯗ ꯂꯧ ꯎꯕ ꯌꯥꯕ ꯂꯝꯄꯥꯛꯁꯨ ꯀꯌꯥ ꯂꯩꯔꯤꯕ ꯂꯧꯔꯤ ꯁꯦꯝꯃꯒ ꯂꯩꯍꯥꯎꯁꯤꯡ ꯑꯁꯤ ꯐꯖꯅ ꯁꯦꯝꯂꯒ ꯂꯧ ꯎꯕ ꯌꯥꯒꯅꯤ ꯃꯍꯥꯛ ꯑꯣꯏꯅ ꯎꯍꯟꯕ ꯍꯥꯏꯗꯨꯅꯤ ꯁꯟ ꯃꯌꯥꯝ ꯑꯁꯤ ꯁꯦꯟꯅꯕꯗ ꯋꯥꯔꯤ ꯆꯤꯡꯈꯩ ꯉꯥꯟꯕ ꯆꯤꯡꯈꯩ ꯉꯥꯟꯕ ꯅꯪꯕꯨ ꯇꯥꯕ꯭ꯔꯅꯤ ꯃꯅꯥꯛꯇ ꯆꯪꯁꯤꯜꯂꯛꯏ ꯑꯔꯇꯤꯇꯤ ꯔꯣ ꯍꯥꯏꯔꯒ ꯑꯗꯨꯃꯛ ꯇꯧꯔꯦ ꯃꯔꯦꯡ ꯕꯥꯂꯗꯨ ꯈꯨꯄꯥꯛ ꯑꯗꯨꯅ ꯄꯥꯛ ꯂꯥꯎꯅ ꯊꯥꯏ ꯏꯇꯣꯟ ꯑꯗꯨꯅ ꯑꯗꯨꯕꯨ ꯆꯤꯡꯈꯩ ꯉꯥꯟꯕꯗ ꯃꯃꯤꯠ ꯐꯩꯅ ꯌꯥꯝꯅ ꯁꯥꯎꯅ ꯌꯦꯡꯉꯛꯏ ꯑꯗꯨꯒ ꯃꯁꯤꯗ ꯏꯇꯣꯟ ꯅꯪ ꯑꯩꯉꯣꯟꯗ ꯈꯟꯅꯁꯤ ꯍꯥꯏꯔꯤꯕ꯭ꯔꯣ ꯏꯕꯥꯅꯤ ꯐꯨꯗꯠꯅꯁꯤ ꯍꯥꯏꯕ꯭ꯔꯣ ꯌꯩꯈꯥꯏꯅꯁꯤ ꯍꯥꯏꯕ꯭ꯔꯣ ꯎꯁꯤꯠꯇ꯭ꯔꯤꯕ꯭ꯔꯣ ꯅꯪꯒꯤꯁꯦ ꯑꯩꯅ ꯉꯥꯏꯍꯥꯛꯇ ꯁꯝꯕꯣꯠ ꯈꯣꯏꯕꯁꯤꯗ ꯑꯁꯨꯛ ꯌꯥꯝꯅ ꯌꯦꯠꯂꯤꯕꯁꯤ ꯀꯔꯤꯅꯣ ꯌꯨꯝꯗ ꯂꯩꯒꯗꯕꯁꯨ ꯂꯩꯐꯝ ꯈꯪꯗꯦ ꯏꯇꯣꯟꯅ ꯃꯔꯣꯜ ꯑꯃ ꯆꯩ ꯊꯥꯡꯕꯅꯤ ꯑꯩꯅ ꯁꯣꯝꯗ ꯂꯩꯐꯝ ꯈꯪꯗꯅ ꯂꯩꯔꯤꯉꯩ ꯅꯪꯅ ꯑꯃꯨꯛ ꯌꯦꯠꯁꯤꯜꯂꯛꯂꯤꯕꯁꯤ ꯀꯔꯤꯅꯣ ꯑꯩ ꯀꯗꯥꯏꯗ ꯆꯠꯂꯣ ꯍꯥꯏꯕꯅꯣ ꯎꯃꯪ ꯃꯃꯪꯗ ꯂꯩꯔꯣ ꯍꯥꯏꯕ꯭ꯔꯥ ꯌꯥꯝꯅ ꯍꯧꯔꯛꯀꯅꯨꯀꯣ ꯍꯦꯟꯅ ꯍꯦꯟꯖꯤꯜꯂꯒꯗꯤ ꯋꯥꯁꯥꯁꯤꯅ ꯅꯀ꯭ꯂꯥꯛ ꯑꯗꯨ ꯀꯟꯊꯠꯂꯕꯗꯤ ꯅꯪ ꯆꯠꯄ ꯉꯝꯂꯣꯏꯗꯣ ꯑꯁꯨꯝꯅ ꯍꯥꯏꯔꯛꯄꯁꯤꯗꯤ ꯏꯇꯣꯟ ꯑꯗꯨ ꯏꯉꯪ ꯃꯁꯤꯗꯤ ꯃꯇꯥ ꯑꯃꯅꯤ ꯃꯍꯥꯛꯀꯤ ꯃꯌꯥꯝ ꯑꯁꯤ ꯃꯈꯨꯠ ꯃꯪꯅ ꯍꯥꯠꯂꯨꯕꯒꯤꯗꯃꯛꯇ ꯃꯍꯥꯛ ꯋꯥꯈꯜ ꯑꯁꯨꯛ ꯌꯥꯝꯅ ꯁꯣꯏꯕꯗꯤ ꯍꯧꯅꯗꯦ ꯂꯥꯏꯑꯣꯛꯇꯨꯅꯄ ꯌꯥꯎꯔꯕ ꯖꯥꯠꯂ ꯃꯁꯤꯕꯣ ꯑꯁꯨꯝꯅ ꯂꯩꯔꯤꯉꯩ ꯆꯦꯔꯛꯇ ꯑꯃ ꯐꯥꯎꯕ ꯂꯥꯛꯅꯕ ꯉꯝꯗ꯭ꯔꯤ ꯇꯣꯟꯖꯥꯎ ꯑꯉꯥꯎꯕꯗꯨ ꯑꯃꯨꯛ ꯆꯦꯟꯁꯤꯜꯂꯛꯂꯝꯃꯤ ꯃꯍꯥꯛꯀꯤ ꯃꯅꯥꯛꯇ ꯑꯗꯨꯒ ꯏꯇꯣꯟ ꯏꯕꯨꯡꯉꯣ ꯏꯇꯣꯟ ꯑꯩꯒꯤ ꯄꯥꯇ꯭ꯔꯁꯤ ꯃꯁꯤꯗ ꯆꯥꯅꯕ ꯈꯔꯇ ꯍꯥꯞꯄꯨ ꯆꯥꯛ ꯂꯥꯝꯕꯅ ꯂꯣꯏꯔꯦ ꯅꯨꯃꯤꯠ ꯅꯤꯅꯤ ꯍꯨꯝꯅꯤ ꯁꯨꯔꯕꯅꯤ ꯑꯩꯅ ꯄꯨꯛꯇ ꯀꯔꯤꯃꯠꯇ ꯇꯥꯗꯦꯕ ꯑꯩ ꯆꯥꯛ ꯌꯥꯝ ꯂꯥꯝꯃꯦꯕ ꯆꯥꯛ ꯆꯥꯅꯕ ꯈꯔ ꯍꯥꯞꯄꯤꯌꯣ ꯏꯇꯣꯟꯅ ꯑꯣꯟꯊꯣꯛꯄꯅꯤꯗ ꯇꯧꯔꯤꯕꯁꯤ ꯑꯃꯁꯤ ꯐꯥꯎꯕ ꯉꯥꯎꯔꯤꯕ꯭ꯔꯥ ꯐꯩꯔꯤꯕ꯭ꯔꯥ ꯈꯪꯗꯦ ꯍꯥꯏꯅ ꯈꯜꯂꯤꯉꯩꯁꯤꯗ ꯑꯐꯥꯎꯕ ꯑꯉꯥꯎꯕ ꯑꯃꯁꯨ ꯑꯃꯨꯛ ꯆꯪꯁꯤꯜꯂꯛꯏꯅꯤ ꯃꯥꯃ ꯇꯣꯟꯖꯥꯎ ꯑꯩ ꯈꯪꯗꯦ ꯆꯨꯝꯅ ꯊꯣꯔꯛꯄꯁꯤꯗ ꯆꯥꯛ ꯍꯥꯞꯄꯨ ꯑꯣꯏꯅ ꯑꯩꯕꯨ ꯆꯥꯛꯈꯨꯝꯗ ꯂꯩꯕꯒꯤ ꯃꯑꯣꯡꯗ ꯑꯁꯤ ꯍꯥꯏꯔꯒ ꯑꯗꯨꯝ ꯃꯊꯨꯟ ꯊꯪꯒꯠꯄ ꯃꯈꯩ ꯃꯌꯨꯝ ꯇꯝꯅ ꯆꯦꯟꯈꯤꯔꯝꯃꯤ ꯃꯁꯤꯒꯤ ꯏꯇꯣꯟꯁꯤ ꯑꯃꯨꯛ ꯑꯣꯟꯊꯣꯛꯅ ꯐꯈꯤꯗ꯭ꯔꯦꯗꯀꯣ
Ibungo singkai ngan bani. Ibungo singkai ngan ba. Nangi mama si sak lami ni nangbo. Si sak hari sik thapo hai bani. Nomi ni humni sure sak sarak tabasi. Na koi yumda su sangman na ikai na isi sangak trabani. Atay kunja singa sina ibu inti nungai na tawbi deda. Nang mangai ay bulu na tawbi ba. Ibungo si nangi tawbi man mama na pusigi kausir. Sak si happy bo hai bani nangbo. Singkai ngan ba tonjaw da mamit khari ngai. Ibungo samjai gi manaw nupa singkai ngan ba. Nang isa ingonda sak pining di basi ay na sak asi singlak pang ngamloy hay na tawribra ay na haying ina kayra kulaba ka na singlak kay durake laon nang busa ha bulaon singkay ngan bala mama ta singla sak lam labra lam ni bungo sak on thuk na lam singma mama lam ni ko lam ni hay bani bungo adu di law mama yum na sang si ay ginu piya du sak lo yam ba yari mama ki sak seru ko do ay na sak na do haptu o lo ay mama na bu sak lam labadi ay nak te hetam lapi sang slaw mama asum taw na tonjaw ngaw duga ngori fairi taw ru sing khai ngan duga mayum tam sang khai